ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯗꯤꯁ ꯄꯥꯛꯇ ꯍꯥꯏꯕꯤꯔꯝꯃꯤ, ꯀꯅꯥꯒꯨꯝꯕ ꯏꯃꯨꯡ ꯑꯃꯒꯤ ꯏꯃꯨꯡꯗ ꯅꯨꯄꯤ ꯑꯅꯤ ꯄꯣꯛꯄ ꯇꯥꯔꯕ, ꯑꯗꯨ ꯑꯣꯏꯕ ꯇꯥꯔꯒꯗꯤ ꯑꯗꯨꯒꯨꯝꯂꯕ ꯏꯃꯨꯡ ꯑꯗꯨ ꯃꯄꯥ ꯑꯣꯏꯔꯦ, ꯃꯄꯥꯅ ꯅꯨꯄꯤ ꯑꯗꯨꯒꯤ ꯂꯥꯏꯔꯤꯛ ꯂꯥꯏꯁꯨ, ꯏꯜꯃ ꯑꯣꯔ ꯏꯃꯥꯟ ꯈꯪꯍꯟꯕꯒ ꯂꯣꯏꯅ ꯂꯣꯏꯅꯅ ꯃꯥꯒꯤ ꯁꯥꯗꯤꯒꯤ ꯃꯇꯝ ꯑꯗꯨ ꯐꯥꯎꯕ ꯃꯥꯅ ꯐꯖꯅ ꯄꯔꯋꯥꯔꯤꯁ ꯇꯧꯕꯤꯔ ꯁꯦꯟꯅꯕꯤꯔꯒ ꯃꯊꯧ ꯃꯉꯝ ꯐꯖꯅ ꯄꯥꯡꯊꯣꯛꯑꯕ, ꯃꯗꯨ ꯃꯍꯥꯛ ꯖꯟꯅꯠ ꯆꯠꯄ ꯋꯥꯖꯤꯕ ꯑꯣꯏꯒꯅꯤ꯫ ꯍꯥꯏꯕꯗꯤ ꯃꯍꯥꯛꯀꯤ ꯖꯟꯅꯠꯁꯤ ꯑꯜꯂꯥꯍꯒꯤ ꯅꯕꯤꯒ ꯀꯌꯥꯒꯤ ꯃꯇꯤꯛ ꯅꯛꯅꯒꯅꯤ ꯍꯥꯏꯕ ꯃꯇꯝꯗ, ꯑꯜꯂꯥꯍꯒꯤ ꯅꯕꯤꯅ ꯍꯗꯤꯁ ꯄꯥꯛꯇ ꯍꯥꯏꯕꯤꯔꯝꯃꯤ, ꯃꯈꯨꯠ ꯏꯁꯥꯔꯥ ꯇꯧꯔꯒ ꯇꯥꯛꯂꯝꯃꯤ, ꯖꯦꯁꯦ ꯀꯤ ꯑꯩꯒꯤ ꯈꯨꯗꯣꯝꯕꯤ ꯑꯃꯒ ꯑꯃꯒ ꯅꯛꯅꯔꯤꯕ ꯑꯁꯨꯝ ꯇꯧꯗꯅ ꯑꯗꯨꯒꯨꯝꯂꯕ ꯃꯄꯥ ꯑꯗꯨ ꯑꯩꯒꯤ ꯖꯟꯅꯠꯇ ꯅꯛꯅꯒꯅꯤ ꯍꯥꯏ꯫ ꯃꯄꯥ ꯂꯩꯇ꯭ꯔꯦ, ꯃꯌꯥꯝꯕ ꯑꯗꯨꯅ ꯃꯆꯜ ꯑꯗꯨꯒꯤꯗꯃꯛꯇ ꯍꯣꯠꯅꯔꯦ, ꯖꯟꯅꯠ ꯆꯪꯉꯩ ꯖꯔꯤꯌꯥ꯫ ꯃꯅꯥꯎ ꯑꯗꯨꯅ ꯃꯆꯦ ꯑꯗꯨꯒꯤꯗꯃꯛ ꯆꯪꯉꯩ ꯍꯣꯠꯅꯕꯤꯔꯦ, ꯃꯗꯨ ꯖꯟꯅꯠ ꯆꯪꯉꯩ ꯖꯔꯤꯌꯥ꯫ ꯑꯜꯂꯥꯍ ꯇꯕꯥꯔꯛ ꯇꯥꯂꯥ ꯅꯨꯄꯤ ꯍꯥꯏꯕꯁꯤ ꯑꯩꯈꯣꯏꯒꯤ ꯏꯔꯛꯇ ꯁꯃꯥꯖꯇ ꯑꯜꯂꯥꯍꯒꯤ ꯑꯆꯧꯕ ꯅꯤꯌꯥꯃꯠ ꯑꯃꯅꯦꯕ꯫ ꯑꯗꯨꯅ ꯅꯨꯄꯤꯁꯤꯡꯕꯨ ꯏꯖꯠ ꯃꯥꯡꯍꯟꯕ ꯑꯃꯁꯨꯡ ꯃꯈꯣꯏꯕꯨ ꯍꯤꯡꯅ ꯍꯤꯡꯅ ꯐꯨꯝꯕ ꯃꯇꯝꯗꯨꯗ ꯑꯩꯈꯣꯏꯒꯤ ꯑꯆꯥꯟꯕ ꯍꯕꯤꯕ ꯃꯨꯍꯝꯃꯗ ꯁꯜꯂꯜꯂꯥꯍꯨ ꯑꯂꯩꯍꯤ ꯋꯁꯜꯂꯝ ꯂꯥꯛꯂꯒ, ꯃꯍꯥꯛ ꯑꯗꯨꯅꯅꯤ ꯑꯁꯦꯡꯕ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯂꯥꯛꯑꯒ ꯃꯍꯥꯛ ꯑꯗꯨꯅ ꯅꯨꯄꯤꯒꯤ ꯏꯖꯠ ꯀꯔꯤꯅꯣ ꯍꯥꯏꯕꯗꯨ ꯇꯥꯛꯂꯝꯂꯤꯕ ꯑꯁꯤ꯫ ꯃꯌꯥꯝꯗ ꯑꯗꯨꯒꯨꯝꯂꯕ ꯋꯥꯔꯤ ꯑꯃꯇꯪ ꯑꯩ ꯃꯌꯥꯝꯗ ꯍꯥꯏꯖꯒꯦ, ꯋꯥꯀꯤꯌꯥ ꯑꯃꯇꯪ, ꯌꯥꯝꯅ ꯑꯗꯨꯒꯨꯝꯂꯕ ꯅꯨꯄꯤꯗ ꯑꯣꯠꯄꯤꯕ ꯅꯩꯕꯤꯕꯒꯤ ꯃꯇꯥꯡꯗ꯫ ꯅꯤꯡꯊꯧ ꯑꯃ ꯂꯩꯔꯝꯃꯤ꯫ ꯅꯤꯡꯊꯧ ꯑꯁꯤ ꯃꯍꯥꯛꯅ ꯃꯥꯒꯤ ꯃꯌꯨꯝꯗ ꯅꯨꯄꯤꯁꯤ ꯌꯥꯝꯅ ꯃꯥꯅ ꯇꯟꯕ ꯍꯩꯅꯗꯕ, ꯅꯨꯄꯤ ꯍꯥꯏꯕꯁꯤ ꯌꯥꯝꯅ ꯅꯤꯡꯊꯧ ꯑꯩꯈꯣꯏꯒꯤꯗꯃꯛꯇꯗꯤ ꯃꯥꯏ ꯄꯥꯛꯄ ꯅꯠꯇꯦ ꯍꯥꯏꯅ ꯈꯟꯅꯔꯝꯃꯤ꯫ ꯑꯗꯨ ꯃꯥꯅ ꯃꯥꯒꯤ ꯅꯨꯄꯤꯁꯤꯡ ꯑꯃꯁꯨꯡ ꯃꯥꯒꯤ ꯅꯤꯡꯊꯧꯅꯤꯅ ꯃꯥꯒꯤ ꯅꯨꯄꯤ ꯃꯌꯥꯝ ꯂꯩꯔꯤꯕꯅꯤ, ꯅꯨꯄꯤꯁꯤꯡ ꯑꯗꯨ ꯂꯣꯏꯅꯃꯛꯇ ꯍꯥꯏꯗꯣꯛꯏ ꯀꯔꯤ ꯍꯥꯏꯅ, ꯍꯦꯛ ꯀꯔꯤꯒꯨꯝꯕ ꯑꯩꯒꯤ ꯏꯃꯨꯡꯗ ꯅꯨꯄꯤ ꯄꯣꯛꯄ ꯇꯥꯔꯒꯗꯤ ꯑꯗꯨꯒꯤ ꯅꯨꯄꯤ ꯑꯗꯨ ꯍꯥꯠꯇꯣꯛꯀꯗꯕꯅꯤ, ꯃꯥꯕꯨ ꯍꯤꯡꯍꯟꯕ ꯌꯥꯔꯣꯏ ꯁꯤꯅꯤ ꯍꯥꯏꯁꯤ꯫ ꯑꯗꯨ ꯏꯃꯨꯡꯁꯤꯗ ꯅꯨꯄꯤ ꯄꯣꯛꯄ ꯃꯇꯝꯗ ꯍꯥꯠꯇꯣꯛꯀꯗꯕꯅꯤ ꯍꯥꯏꯅ ꯍꯥꯠꯇꯣꯛꯑꯦ꯫ ꯈꯨꯗꯥ ꯅꯈꯥꯁꯇ ꯃꯥꯒꯤ ꯅꯨꯄꯤ ꯑꯃꯒꯤ ꯃꯆꯥꯁꯤ ꯑꯉꯥꯡ ꯌꯧꯔꯛꯑꯦ꯫ ꯌꯧꯔꯛꯑꯕ ꯃꯇꯝꯗ, ꯄꯣꯛꯂꯛꯄꯒꯤ ꯃꯇꯝ ꯌꯧꯕ ꯃꯇꯝꯗ ꯗꯨꯅꯤꯌꯥꯗ ꯂꯥꯛꯑꯒ ꯑꯉꯥꯡ ꯑꯗꯨ ꯄꯣꯛꯄ ꯃꯇꯝꯗ ꯑꯜꯂꯥꯍꯒꯤ ꯍꯨꯀꯨꯝ ꯅꯨꯃꯤꯠ ꯑꯗꯨ ꯃꯥꯒꯤ ꯅꯤꯡꯊꯧ ꯑꯗꯨ ꯃꯌꯨꯝꯗ ꯂꯩꯇꯕ ꯅꯨꯃꯤꯠ ꯇꯥꯏ꯫ ꯅꯤꯡꯊꯧ ꯑꯗꯨ ꯃꯌꯨꯝꯗ ꯂꯩꯇꯕ ꯅꯨꯃꯤꯠ ꯇꯥꯔꯦ꯫ ꯃꯍꯥꯛꯅ ꯃꯥꯅ ꯃꯌꯨꯝꯗꯒꯤ ꯊꯥꯗꯣꯛꯑꯒ ꯆꯠꯈ꯭ꯔꯦ ꯀꯔꯤꯒꯨꯝꯕ ꯊꯕꯛ ꯑꯃꯒꯤꯗꯃꯛꯇ꯫ ꯑꯉꯥꯡ ꯑꯗꯨ ꯄꯣꯛꯑꯦ꯫ ꯄꯣꯛꯑꯕꯒꯤ ꯃꯇꯨꯡꯗ ꯃꯃꯥ ꯑꯗꯨꯅ ꯃꯆꯥ ꯑꯗꯨ ꯅꯨꯡꯁꯤꯕ ꯀꯧꯕꯅꯤꯅ ꯃꯥꯅ ꯃꯆꯥ ꯑꯗꯨ ꯀꯔꯝꯅ ꯍꯥꯠꯅꯤꯡꯒꯅꯤ? ꯃꯊꯥꯅꯨꯡꯗ ꯊꯥ 19 ꯄꯨꯔꯒ ꯄꯣꯛꯄ ꯃꯆꯥꯗꯨ ꯃꯃꯥꯅ ꯀꯔꯝꯅ ꯍꯥꯠꯅꯤꯡꯒꯗ꯭ꯔꯣꯃꯣꯕ? ꯂꯦꯀꯤꯟ ꯕꯥꯗꯁꯥꯍ ꯑꯗꯨꯒꯤ ꯍꯨꯀꯨꯝ ꯑꯣꯏꯕꯅꯤꯅ ꯃꯥꯅ ꯃꯗꯨꯒꯤ ꯑꯣꯟꯅ ꯇꯩꯅꯕꯗ ꯆꯠꯄꯁꯨ ꯉꯝꯗꯕ꯫ ꯃꯇꯝ ꯑꯗꯨꯗ ꯃꯍꯜꯂꯗꯨꯗ ꯂꯩꯕ ꯊꯕꯛ ꯁꯨꯔꯒ ꯂꯩꯕꯤ ꯅꯨꯄꯤ ꯑꯃ, ꯑꯍꯜ ꯑꯣꯏꯕꯤ ꯅꯨꯄꯤ ꯑꯃꯗ ꯃꯍꯥꯛꯅ ꯑꯉꯥꯡ ꯑꯗꯨ ꯁꯤꯟꯅꯔꯦ꯫ "ꯑꯩ ꯅꯉꯣꯟꯗ ꯃꯁꯤ ꯑꯉꯥꯡꯁꯤ ꯄꯤꯔꯕꯅꯤ, ꯑꯗꯨꯒ ꯅꯪ ꯑꯩꯒꯤ ꯏꯆꯥꯅꯤ ꯍꯥꯏꯕꯁꯤ ꯅꯪ ꯀꯅꯥꯝꯇꯗ ꯍꯥꯏꯗꯣꯛꯀꯅꯨ꯫ ꯅꯪꯒꯤ ꯅꯆꯥꯅꯤ ꯍꯥꯏꯅ ꯈꯜꯂꯒ ꯅꯪꯅ ꯌꯣꯛꯑꯒ ꯃꯁꯤꯕꯨ ꯅꯪꯅ ꯂꯨꯅ ꯇꯧꯔꯒ ꯊꯝꯈ꯭ꯔꯣ꯫ ꯍꯌꯦꯡ ꯆꯥꯎꯔꯕ ꯃꯇꯝꯗ ꯑꯩꯉꯣꯟꯗ ꯍꯥꯏꯔꯛꯑꯣ, ꯑꯗꯨꯒꯤ ꯃꯇꯝꯗ ꯑꯩꯒ ꯃꯥꯒ ꯊꯦꯡꯅꯒꯦ" ꯍꯥꯏꯅ ꯍꯥꯏꯔꯒ ꯅꯤꯡꯊꯧꯒꯤ ꯀꯣꯅꯨꯡꯗ ꯊꯕꯛ ꯁꯨꯔꯒ ꯂꯩꯕꯤ ꯅꯨꯄꯤ ꯑꯍꯜ ꯍꯅꯨꯕꯤ ꯑꯃꯗ ꯃꯆꯥ ꯑꯗꯨ ꯄꯤꯈ꯭ꯔꯦ꯫ ꯄꯤꯈ꯭ꯔꯕꯒꯤ ꯃꯇꯨꯡꯗ ꯅꯤꯡꯊꯧ ꯑꯗꯨ ꯍꯜꯂꯛꯄ ꯃꯇꯝꯗ, "ꯀꯗꯥꯏꯅꯣ ꯑꯩꯒꯤ ꯑꯉꯥꯡ ꯄꯣꯛꯈꯤ ꯍꯥꯏꯕ ꯑꯩꯒꯤ ꯅꯨꯄꯤꯒꯤ ꯑꯉꯥꯡ ꯑꯗꯨ?" ꯍꯥꯏꯕ ꯃꯇꯝꯗ ꯅꯨꯄꯤ ꯑꯗꯨꯅ ꯍꯥꯏꯔꯦ, "ꯑꯩꯈꯣꯏꯒꯤ ꯏꯅꯤꯡꯊꯧ, ꯑꯉꯥꯡ ꯑꯗꯨꯗꯤ ꯁꯤꯅ ꯁꯤꯅ ꯄꯣꯛꯏ, ꯑꯗꯨꯅ ꯃꯥꯒꯤ ꯃꯊꯧ ꯃꯉꯝ ꯄꯥꯡꯊꯣꯛꯇꯅ ꯂꯣꯏꯈ꯭ꯔꯦ" ꯍꯥꯏꯔꯒ ꯅꯤꯡꯊꯧꯗ ꯑꯗꯨꯝꯅ ꯍꯥꯏꯕ ꯃꯇꯝꯗ ꯅꯤꯡꯊꯧꯅ ꯍꯔꯥꯎꯔꯦ, "ꯑꯁ, ꯌꯥꯔꯦ, ꯁꯤꯅ ꯁꯤꯅ ꯄꯣꯛꯄ ꯑꯣꯏꯇꯥꯔꯒꯗꯤ" ꯍꯥꯏꯅ꯫ "ꯅꯨꯄꯥꯔ ꯅꯨꯄꯤꯔ?" ꯍꯥꯏꯕ ꯃꯇꯝꯗ ꯅꯨꯄꯤ ꯑꯣꯏꯅ ꯄꯣꯛꯏ, ꯑꯗꯨꯅ ꯁꯤꯅ ꯄꯣꯛꯏ ꯍꯥꯏꯕ ꯃꯇꯝꯗ, "ꯑꯣ, ꯐꯔꯦꯅ" ꯍꯥꯏꯔꯦ꯫ ꯑꯁꯨꯃꯥꯏꯅ ꯇꯧꯔꯒ ꯑꯉꯥꯡ ꯑꯗꯨ ꯑꯗꯨꯒꯨꯝꯂꯕ ꯅꯤꯡꯊꯧꯒꯤ ꯃꯍꯜ ꯑꯗꯨ ꯂꯩꯕꯤ ꯍꯅꯨꯕꯤ ꯑꯗꯨꯅ ꯌꯣꯛꯑꯦ, ꯌꯣꯛꯑꯒ ꯆꯥꯎꯔꯦ, ꯆꯥꯎꯕ ꯁꯔꯦ ꯐꯥꯔꯦ꯫ ꯆꯍꯤ 24, 25ꯒꯤ ꯃꯇꯝ ꯌꯧꯔꯛꯄ ꯃꯇꯝꯗꯗꯤ ꯃꯁꯛ ꯃꯇꯧ ꯌꯥꯝꯅ ꯐꯖꯕ, ꯆꯥꯎꯕ ꯁꯔꯦ ꯐꯥꯔꯒ ꯃꯆꯨꯡ ꯐꯤꯔꯥꯟ ꯆꯥꯔꯛꯄ ꯃꯇꯝ ꯑꯗꯨꯗꯤ ꯅꯤꯡꯊꯧ ꯑꯗꯨꯅ ꯀꯔꯤꯒꯨꯝꯕ ꯖꯪꯒꯜꯗ ꯃꯥꯅ ꯁꯥ ꯀꯥꯞꯄ, ꯁꯥ ꯇꯥꯟꯕ ꯆꯠꯂꯤ꯫ ꯃꯇꯝ ꯑꯗꯨꯗ ꯁꯥ ꯇꯥꯟꯕ, ꯁꯥ ꯀꯥꯞꯄ ꯆꯠꯄ ꯃꯇꯝꯗ ꯃꯥꯒꯤ ꯑꯗꯨꯒꯨꯝꯂꯕ ꯃꯆꯥ, ꯑꯗꯨꯒꯨꯝꯂꯕ ꯑꯉꯥꯡ ꯑꯗꯨ ꯌꯣꯛꯏꯕ ꯍꯅꯨꯕꯤ ꯑꯗꯨꯒꯤ ꯃꯌꯨꯝ ꯃꯄꯥ ꯑꯗꯨ ꯁꯝꯃꯒ ꯆꯠꯄ ꯃꯇꯝꯗ, ꯃꯌꯨꯝꯗꯒꯤ ꯊꯣꯛꯂꯛꯄ ꯃꯇꯝꯗ ꯅꯤꯡꯊꯧ ꯑꯗꯨꯅ ꯎꯔꯦ, ꯃꯁꯛ ꯃꯇꯧ ꯐꯖꯕꯤ ꯅꯨꯄꯤ, ꯆꯍꯤ ꯌꯥꯝꯅ ꯅꯧꯔꯤꯕꯤ ꯅꯨꯄꯤ ꯑꯃ ꯃꯌꯨꯝꯗꯒꯤ ꯊꯣꯛꯂꯛꯄ ꯑꯁꯤ ꯎꯔꯦ꯫ ꯎꯕ ꯃꯇꯝꯗ ꯅꯤꯡꯊꯧ ꯑꯗꯨꯅ ꯍꯥꯏꯔꯦ, "ꯃꯁꯤ ꯀꯅꯥꯒꯤ ꯃꯆꯥꯅꯣ? ꯃꯁꯤ ꯃꯁꯛ ꯃꯇꯧ ꯌꯥꯝꯅ ꯐꯖꯩ" ꯍꯥꯏꯅ ꯅꯤꯡꯊꯧ ꯑꯗꯨꯅ ꯍꯪꯕ ꯃꯇꯝꯗ, ꯅꯤꯡꯊꯧ ꯑꯗꯨꯗ ꯃꯌꯥꯝꯗꯨꯅ ꯍꯥꯏꯔꯦ, "ꯑꯗꯨꯒꯨꯝꯂꯕ ꯑꯍꯜ ꯑꯩꯈꯣꯏꯒꯤꯗ ꯊꯕꯛ ꯁꯨꯕꯤ ꯂꯥꯛꯄꯤ, ꯑꯗꯨꯒꯨꯝꯂꯕ ꯑꯍꯜ ꯍꯅꯨꯕꯤ ꯑꯗꯨ ꯃꯗꯨꯒꯤ ꯃꯁꯨ ꯃꯆꯥꯅꯤ" ꯍꯥꯏꯅ ꯃꯌꯥꯝ ꯑꯗꯨꯒꯤ ꯃꯃꯥꯡꯗ ꯅꯤꯡꯊꯧ ꯑꯗꯨꯗ ꯍꯥꯏꯔꯦ꯫ ꯅꯤꯡꯊꯧ ꯑꯗꯨꯅ ꯍꯥꯏꯔꯦ, "ꯑꯠꯁꯥ, ꯑꯗꯨ ꯑꯣꯏꯇꯥꯔꯒꯗꯤ ꯍꯌꯦꯡꯒꯤ ꯅꯨꯃꯤꯠꯇ ꯃꯈꯣꯏꯗ ꯅꯤꯀꯥꯒꯤ ꯄꯩꯒꯥꯝ ꯆꯠꯂꯣ, ꯑꯗꯨꯗꯨꯒ ꯑꯩꯒꯤ ꯅꯨꯄꯤ ꯑꯣꯏꯒꯗꯕ ꯃꯥ ꯑꯩꯒꯤ ꯅꯨꯄꯤ ꯑꯣꯏꯒꯦ ꯍꯥꯏꯅ ꯃꯈꯣꯏ ꯅꯤꯀꯥ ꯇꯧꯔꯤꯉꯩꯗꯃꯛꯇ, ꯄꯥꯎ ꯇꯥꯎ ꯁꯥꯗꯤ ꯇꯧꯔꯤꯉꯩꯗꯃꯛꯇ" ꯍꯥꯏꯅ ꯃꯥꯅ ꯍꯥꯏꯔꯦ ꯅꯤꯡꯊꯧ ꯑꯗꯨꯅ꯫ ꯍꯥꯂꯥꯡꯀꯤ ꯅꯤꯡꯊꯧ ꯑꯗꯨꯅꯗꯤ ꯈꯪꯕ ꯅꯠꯇꯦꯕ, ꯃꯥꯅ ꯁꯥꯗꯤ ꯇꯧꯔꯤꯉꯩꯗꯃꯛꯇ, ꯅꯤꯀꯥ ꯇꯧꯔꯤꯉꯩꯗꯃꯛꯇ ꯊꯥꯔꯤꯕ ꯄꯥꯎ ꯑꯗꯨ ꯃꯥꯒꯤ ꯃꯆꯥꯅꯨꯄꯤꯅꯦꯕ ꯑꯗꯨ꯫ ꯅꯤꯡꯊꯧ ꯑꯗꯨꯅꯗꯤ ꯈꯪꯕ ꯅꯠꯇꯦꯕ꯫ ꯑꯥꯈꯤꯔꯀꯥꯔ ꯅꯤꯡꯊꯧ ꯑꯗꯨꯒꯤ ꯍꯨꯀꯨꯝꯒꯤ ꯃꯇꯨꯡ ꯏꯟꯅ ꯅꯣꯡꯉꯥꯜꯂꯦ꯫ ꯅꯣꯡꯉꯥꯜꯂꯕꯒꯤ ꯃꯇꯨꯡꯗ ꯃꯤꯑꯣꯏ ꯀꯌꯥꯁꯤꯡꯒ ꯆꯥꯅ ꯊꯛꯅꯕ ꯁꯅꯥ ꯂꯨꯄꯥ ꯃꯌꯥꯝ ꯑꯃ ꯄꯣꯠꯌꯣꯠ ꯃꯐꯤ ꯇꯧꯔꯒ ꯑꯗꯨꯒꯨꯝꯂꯕ ꯑꯍꯜ ꯑꯣꯏꯔꯕꯤ ꯅꯨꯄꯤ, ꯑꯗꯨꯒꯨꯝꯂꯕ ꯍꯅꯨꯕꯤ ꯑꯗꯨꯒꯤ ꯃꯌꯨꯝꯗ ꯆꯠꯂꯦ꯫ ꯑꯗꯨꯒ ꯍꯅꯨꯕꯤ ꯑꯗꯨ ꯍꯥꯏꯔꯦ, "ꯑꯩꯈꯣꯏ ꯅꯤꯡꯊꯧꯒꯤ ꯃꯥꯏꯀꯩꯗꯒꯤ ꯊꯥꯔꯛꯄꯅꯤ꯫ ꯅꯤꯡꯊꯧꯅ ꯅꯪꯒꯤ ꯅꯆꯥꯅꯨꯄꯤ ꯑꯗꯣ ꯃꯗꯨꯗ ꯅꯤꯀꯥ ꯇꯧꯒꯦ, ꯁꯥꯗꯤ ꯇꯧꯒꯦ ꯍꯥꯏꯅ ꯄꯥꯎ ꯍꯥꯏꯔꯨꯆꯣ ꯍꯥꯏꯅ ꯂꯥꯛꯄꯅꯤ" ꯍꯥꯏꯅ ꯍꯥꯏꯕ ꯃꯇꯝꯗ ꯍꯅꯨꯕꯤ ꯑꯗꯨꯗꯤ ꯃꯐꯝ ꯑꯗꯨꯗ ꯉꯛꯈ꯭ꯔꯦ꯫ ꯙꯛ ꯂꯥꯎꯅ ꯑꯀꯤꯕ ꯑꯃ, ꯍꯥꯏꯕꯗꯤ ꯈꯪꯕ ꯑꯃ, ꯑꯗꯨꯒꯨꯝꯕ ꯇꯨ ꯌꯨꯡꯕ ꯑꯃ ꯖꯞ ꯂꯥꯎꯅ ꯖꯃꯤꯟ ꯑꯗꯨꯗ ꯉꯛꯅ ꯂꯦꯞꯄꯝꯃꯤ꯫ ꯃꯇꯝ ꯑꯗꯨꯗ ꯑꯍꯜ ꯑꯗꯨꯅ ꯍꯥꯏꯔꯦ, ꯍꯅꯨꯕꯤ ꯑꯗꯨꯅ, "ꯅꯤꯡꯊꯧꯗ ꯑꯩꯒꯤ ꯏꯆꯥꯅꯨꯄꯤ ꯄꯤꯕ ꯑꯩ ꯁꯨꯡꯉꯝ ꯉꯝꯃꯣꯏ" ꯁꯤꯅꯤ ꯍꯥꯏꯁꯦ꯫ ꯅꯤꯡꯊꯧꯗ ꯑꯩꯒꯤ ꯏꯆꯥꯅꯨꯄꯤ ꯄꯤꯕ ꯌꯥꯔꯣꯏ꯫ ꯀꯔꯤꯒꯤꯅꯣ ꯅꯤꯡꯊꯧꯅ ꯅꯪꯒꯤ ꯅꯆꯥꯅꯨꯄꯤ ꯑꯁꯤ ꯃꯥꯒꯤ ꯅꯨꯄꯤ ꯑꯣꯏꯔꯒꯦ ꯍꯥꯏꯕ ꯃꯇꯝꯗ ꯅꯪꯅ ꯌꯥꯗ꯭ꯔꯤꯕ ꯑꯁꯤ? ꯑꯗꯨꯁꯨ ꯅꯤꯡꯊꯧꯅ ꯍꯥꯏꯕ ꯃꯇꯝꯗ ꯍꯅꯨꯕꯤꯗꯨꯅ ꯍꯥꯏꯔꯛꯈꯤ, "ꯗꯦꯈꯣ, ꯑꯩꯈꯣꯏꯗꯤ ꯂꯩꯇ ꯂꯥꯏꯔꯕꯅꯤ, ꯑꯩꯈꯣꯏꯗꯤ ꯂꯥꯏꯔꯕꯅꯤ, ꯄꯩꯁꯥ ꯂꯩꯇꯦ, ꯃꯥꯜ ꯗꯧꯂꯠ ꯑꯃꯐꯥꯎ ꯂꯩꯇꯦ꯫ ꯂꯦꯀꯤꯟ ꯅꯤꯡꯊꯧꯗꯤ ꯅꯤꯡꯊꯧꯅꯤ, ꯃꯥꯗꯤ ꯑꯋꯥꯠꯄ ꯑꯝꯇ ꯂꯩꯕ ꯅꯠꯇꯦ꯫ ꯑꯗꯨꯅ ꯑꯩꯈꯣꯏꯒ ꯃꯈꯣꯏꯒ ꯊꯥꯛ ꯃꯥꯟꯅꯗꯦ, ꯑꯗꯨꯅ ꯑꯩ ꯌꯥꯕ ꯉꯝꯃꯣꯏ" ꯍꯥꯏꯅ ꯍꯥꯏꯔꯦ꯫ ꯃꯇꯝ ꯑꯗꯨꯗ ꯅꯤꯡꯊꯧ ꯑꯗꯨꯅ ꯍꯥꯏꯔꯕꯗ ꯍꯥꯏ ꯄꯥꯎ ꯑꯗꯨ ꯌꯧꯔꯦ꯫ ꯑꯗꯨꯒ ꯃꯥꯒꯤ ꯃꯌꯨꯝꯗ, ꯍꯅꯨꯕꯤ ꯑꯗꯨꯒꯤ ꯃꯌꯨꯝꯗ ꯂꯥꯛꯏꯕ ꯃꯤ ꯈꯨꯗꯤꯡꯃꯛꯁꯤꯡ ꯑꯗꯨ ꯂꯣꯏꯅꯃꯛ ꯍꯜꯂꯦ꯫ ꯑꯗꯨꯒ ꯅꯤꯡꯊꯧꯒꯤ ꯃꯅꯥꯛ ꯆꯠꯂꯦ꯫ ꯅꯤꯡꯊꯧꯗ ꯄꯥꯎ ꯄꯤꯔꯦ, "ꯅꯤꯡꯊꯧ, ꯁꯨꯃꯥꯏꯅ ꯇꯧꯔꯒ ꯅꯍꯥꯛꯀꯤ ꯄꯥꯎ ꯑꯗꯨ ꯑꯩꯈꯣꯏꯅ ꯌꯧꯍꯟꯕ ꯃꯇꯝꯗ ꯃꯥꯅ ꯏꯟꯀꯥꯔ ꯇꯧꯔꯛꯏ, ꯌꯥꯔꯛꯇꯦ, ꯅꯍꯥꯛꯀꯤ ꯅꯨꯄꯤ ꯑꯣꯏꯕ ꯃꯇꯝꯗ ꯃꯥꯒꯤ ꯃꯆꯥꯅꯨꯄꯤ ꯄꯤꯔꯣꯏ ꯍꯥꯏꯅ ꯍꯥꯏꯔꯛꯑꯦ" ꯍꯥꯏꯕ ꯃꯇꯝꯗ ꯅꯤꯡꯊꯧ ꯑꯗꯨꯅ ꯁꯥꯎꯔꯦ꯫ ꯑꯗꯨꯒ ꯍꯅꯨꯕꯤꯗꯨ ꯀꯧꯔꯛꯎꯆꯣ ꯍꯥꯏꯅ ꯀꯧꯍꯜꯂꯦ꯫ ꯑꯗꯨꯒ ꯃꯌꯥꯝꯒꯤ ꯃꯃꯥꯡ ꯑꯗꯨꯗ ꯃꯥꯅ ꯃꯆꯥꯅꯨꯄꯤ ꯑꯗꯨꯁꯨ ꯀꯧꯔꯛꯎꯆꯣ ꯍꯥꯏꯅ, ꯅꯤꯡꯊꯧ ꯑꯗꯨꯗꯤ ꯅꯤꯡꯊꯧ ꯑꯣꯏꯕꯅꯤꯅ ꯂꯣꯏꯅ ꯃꯥꯒꯤ ꯃꯈꯨꯠꯇ ꯀꯟꯇ꯭ꯔꯣꯜ ꯉꯝꯕꯅꯤꯅ ꯍꯅꯨꯕꯤ ꯑꯗꯨꯁꯨ ꯀꯧꯔꯛꯑꯦ꯫ ꯑꯗꯨ ꯃꯌꯥꯝ ꯄꯨꯝꯅꯃꯛ ꯑꯗꯨꯒꯤ ꯃꯃꯥꯡꯗꯨꯗ ꯏꯀꯥꯏꯕ ꯄꯤꯔꯦ ꯍꯅꯨꯕꯤ ꯑꯗꯨꯗ꯫ "ꯀꯔꯤꯒꯤꯅꯣ ꯅꯪꯅ ꯅꯤꯡꯊꯧꯒꯤ ꯑꯩꯒꯤ ꯅꯨꯄꯤ ꯑꯣꯏꯒꯦ, ꯅꯪꯒꯤ ꯅꯆꯥꯅꯨꯄꯤ ꯑꯗꯣ ꯍꯥꯏꯅ ꯅꯨꯡꯉꯥꯏꯅ ꯊꯝꯒꯦ ꯍꯥꯏꯕꯗ ꯅꯪꯅ ꯌꯥꯅꯤꯡꯗ꯭ꯔꯤꯕ ꯑꯃꯁꯨꯡ ꯄꯤꯔꯣꯏ ꯍꯥꯏꯅ ꯏꯟꯀꯥꯔ ꯇꯧꯔꯤꯕ ꯑꯗꯨ ꯀꯔꯤ ꯃꯔꯝꯒꯤꯅꯣ ꯅꯪ ꯍꯥꯏꯌꯨ ꯑꯊꯨꯕꯗ" ꯍꯥꯏꯅ ꯍꯥꯏꯕ ꯃꯇꯝꯗ ꯍꯅꯨꯕꯤ ꯑꯗꯨꯅ ꯕꯤꯆꯥꯔ ꯑꯔꯣꯏꯕꯗ ꯎꯄꯥꯏ ꯂꯩꯇꯗꯅ ꯀꯔꯤꯅ ꯍꯥꯏꯔꯛꯑꯦ ꯃꯇꯝꯗ, "ꯅꯪꯅ ꯅꯤꯀꯥ ꯇꯧꯔꯒ ꯅꯪꯒꯤ ꯅꯨꯄꯤ ꯑꯣꯏꯒꯦ ꯍꯥꯏꯅ ꯍꯥꯏꯔꯤꯕ ꯅꯨꯄꯤ ꯑꯗꯨꯒꯨꯝꯂꯕ ꯑꯩꯒꯤ ꯏꯆꯥꯅꯨꯄꯤ ꯑꯁꯦ ꯑꯁꯦꯡꯕ ꯑꯩꯒꯤ ꯏꯆꯥꯅꯨꯄꯤ ꯅꯠꯇꯤꯌꯦ, ꯅꯪꯒꯤ ꯅꯆꯥꯅꯨꯄꯤꯅꯤ" ꯍꯥꯏꯅ ꯍꯥꯏꯕ ꯃꯇꯝꯗꯗꯤ ꯅꯤꯡꯊꯧ ꯑꯗꯨ ꯑꯉꯛꯄ ꯃꯐꯝ ꯑꯗꯨꯗ ꯐꯥꯎꯈꯤꯔꯝꯃꯤ꯫ ꯑꯗꯨꯒ ꯀꯔꯝꯅ ꯃꯁꯤꯒꯤ ꯅꯨꯄꯤ ꯑꯁꯤ ꯑꯩꯒꯤ ꯏꯆꯥꯅꯨꯄꯤ ꯑꯣꯏꯒꯗꯧꯕ ꯍꯥꯏꯅ ꯍꯪꯕ ꯃꯇꯝꯗ ꯍꯅꯨꯕꯤ ꯑꯗꯨꯅ ꯍꯥꯏꯔꯛꯂꯤ, "ꯅꯪꯅ ꯅꯪꯒꯤ ꯅꯌꯨꯝꯗ ꯅꯨꯄꯤ ꯄꯣꯛꯄ ꯈꯨꯗꯤꯡꯃꯛ ꯂꯣꯏꯅꯃꯛ ꯍꯥꯠꯇꯣꯛꯀꯗꯕꯅꯤ ꯍꯥꯏꯅ ꯑꯦꯂꯥꯟ ꯇꯧꯊꯣꯛꯄ ꯃꯇꯝꯗ ꯅꯪꯒꯤ ꯅꯨꯄꯤ ꯑꯗꯨꯒꯤ ꯐꯨꯂꯥꯅ ꯑꯗꯨꯒꯨꯝꯂꯕ ꯅꯨꯄꯤ ꯑꯗꯨꯒꯤ ꯃꯆꯥ ꯄꯣꯛꯂꯛꯄ ꯑꯗꯣ ꯅꯨꯄꯤ ꯑꯣꯏꯅ ꯄꯣꯛꯂꯛꯄ ꯃꯇꯝꯗ ꯃꯍꯥꯛꯅ ꯑꯩꯉꯣꯟꯗ ꯌꯣꯛꯑꯣ ꯍꯥꯏꯅ ꯄꯤꯔꯛꯈꯤꯕꯅꯤ꯫ ꯃꯇꯝ ꯑꯗꯨꯗ ꯑꯩꯅ ꯌꯣꯛꯈꯤꯕꯅꯤ꯫ ꯂꯦꯀꯤꯟ ꯅꯪꯉꯣꯟꯗꯗꯤ ꯅꯪꯒꯤ ꯄꯣꯛꯄ ꯑꯉꯥꯡ ꯑꯗꯨ ꯁꯤꯅ ꯄꯣꯛꯑꯦ, ꯑꯗꯨꯅ ꯐꯨꯝꯈ꯭ꯔꯦ ꯍꯥꯏꯅ ꯅꯪꯉꯣꯟꯗ ꯈꯨꯝꯖꯤꯟꯈꯤꯕꯅꯤ" ꯍꯥꯏꯔꯦ꯫ ꯅꯤꯡꯊꯧ ꯑꯗꯨ ꯃꯐꯝ ꯑꯗꯨꯃꯛꯇꯗ ꯈꯨꯗꯛꯇ ꯁꯥꯎꯔꯦ꯫ ꯑꯗꯨꯒ ꯃꯥꯅ ꯍꯥꯏꯔꯝꯃꯤ, ꯃꯥꯒꯤ ꯃꯆꯥꯁꯤꯡ ꯑꯗꯨꯒꯤ, ꯃꯥꯒꯤ ꯅꯤꯡꯊꯧ ꯑꯗꯨꯒꯤ ꯃꯆꯥꯅꯨꯄꯥꯁꯤꯡ ꯑꯗꯨ ꯀꯧꯔꯦ꯫ ꯑꯗꯨꯒ ꯍꯥꯏꯈ꯭ꯔꯦꯅ, "ꯑꯦ ꯏꯆꯥꯅꯨꯄꯥꯁꯤꯡ, ꯃꯈꯣꯏꯅ ꯑꯩꯉꯣꯟꯗ ꯙꯣꯀꯥ ꯇꯧꯕ, ꯑꯩꯉꯣꯟꯗ ꯅꯝꯊꯥꯛ ꯇꯧꯕ, ꯅꯈꯣꯏ ꯆꯠꯂꯣ, ꯑꯗꯨꯒ ꯅꯪꯒꯤ ꯅꯆꯟ ꯅꯨꯄꯤꯁꯤꯡ ꯑꯁꯦ ꯄꯨꯔꯣ, ꯑꯗꯨꯒ ꯖꯪꯒꯜꯒꯤ ꯃꯥꯏꯀꯩꯗ ꯍꯥꯠꯇꯣꯛꯑꯣ, ꯑꯗꯨꯒ ꯃꯥꯒꯤ ꯃꯃꯤꯠ ꯑꯃꯁꯨꯡ ꯃꯥꯒꯤ ꯀꯂꯦꯖꯥ ꯑꯗꯨ ꯂꯧꯊꯣꯛꯑꯒ ꯄꯨꯔꯒ ꯂꯥꯛꯀꯗꯕꯅꯤ" ꯍꯥꯏꯅ ꯍꯥꯏꯔꯒ ꯍꯨꯀꯨꯝ ꯖꯥꯔꯤ ꯇꯧꯈ꯭ꯔꯦ꯫ ꯃꯥꯒꯤ ꯃꯆꯥꯅꯨꯄꯤ ꯑꯗꯨ ꯖꯨꯂꯨꯝ ꯀꯌꯥꯒꯤ ꯃꯇꯤꯛ ꯌꯥꯝꯅ ꯇꯧꯕꯤ ꯍꯥꯏꯕ ꯃꯇꯝꯗ ꯃꯌꯥꯝ ꯅꯤꯡꯊꯧꯒꯤ ꯍꯨꯀꯨꯝ ꯑꯣꯏꯕꯅꯤꯅ ꯀꯅꯥꯒꯨꯝꯕ ꯃꯤ ꯑꯃꯐꯥꯎꯅ ꯌꯥꯗꯕꯁꯨ ꯉꯝꯗ꯭ꯔꯦ꯫ ꯃꯃꯥ ꯑꯗꯨꯅꯗꯤ ꯃꯃꯤꯠꯇꯒꯤ ꯃꯄꯤ ꯇꯥꯔꯒ ꯀꯔꯤꯗꯤ ꯎꯄꯥꯏ ꯂꯩꯒꯅꯤ, ꯃꯆꯥꯒꯤ ꯅꯨꯡꯁꯤꯕꯗꯤ ꯃꯌꯦꯡ ꯇꯥꯗꯕꯅꯤꯅ꯫ ꯃꯌꯥꯝꯕ ꯑꯗꯨꯅ ꯃꯆꯟꯅꯨꯄꯤ ꯑꯗꯨ ꯄꯨꯔꯦ ꯖꯪꯒꯜꯒꯤ ꯃꯥꯏꯀꯩꯗ, ꯑꯗꯨꯒ ꯊꯥꯡ ꯑꯆꯧꯕ ꯑꯃꯒ ꯄꯨꯔꯒ ꯖꯪꯒꯜꯗ ꯃꯍꯥꯛꯄꯨ ꯍꯥꯠꯂꯅꯤ ꯍꯥꯏꯅ ꯄꯨꯕ ꯃꯇꯝꯗꯗꯤ, ꯃꯌꯥꯝꯕꯅ ꯃꯆꯦ ꯅꯨꯡꯁꯤꯕ, ꯃꯌꯥꯝꯕꯅ ꯃꯆꯟ ꯅꯨꯡꯁꯤꯕꯒꯤ ꯅꯨꯡꯁꯤꯕꯗꯤ ꯅꯨꯡꯁꯤꯕꯅꯤ, ꯀꯩꯗꯧꯅꯨꯡꯁꯨ ꯃꯗꯨ ꯃꯌꯦꯡ ꯇꯥꯗꯕꯅꯤ꯫ ꯂꯩꯅꯤꯡꯕ ꯃꯐꯝꯗ ꯂꯩꯌꯨ, ꯃꯅꯥꯎꯅ ꯑꯅꯥꯕ ꯑꯃ ꯇꯧꯔꯦ, ꯃꯅꯥꯎꯅ ꯑꯁꯨꯃꯥꯏꯅ ꯇꯧꯔ ꯅꯥꯔꯦ ꯍꯥꯏꯕꯗ ꯃꯆꯦꯅ ꯀꯩꯗꯧꯅꯨꯡꯗ ꯂꯩꯕ ꯉꯝꯗꯕꯅꯤ꯫ ꯑꯥꯈꯤꯔꯀꯥꯔ ꯃꯌꯥꯝꯕ ꯑꯃꯁꯨꯡ ꯃꯆꯦ ꯑꯗꯨꯒꯤ ꯅꯨꯡꯁꯤꯕ ꯑꯗꯨ ꯊꯃꯣꯏꯗ ꯐꯥꯎꯔꯛꯑꯒ ꯃꯥꯒꯤ ꯃꯅꯥꯎ ꯑꯗꯨ, ꯃꯆꯟ ꯅꯨꯄꯤ ꯑꯗꯨꯅ, "ꯏꯌꯥꯝꯕ, ꯑꯩꯕꯨ ꯊꯥꯡ ꯑꯗꯨꯒ ꯀꯛꯄꯤꯔꯣ" ꯍꯥꯏꯅ ꯍꯥꯏꯕ ꯃꯇꯝꯗ ꯃꯌꯥꯝꯕꯒꯤ ꯃꯈꯨꯠ ꯑꯗꯨ ꯅꯤꯛꯂꯝꯃꯤ꯫ ꯃꯇꯝ ꯑꯗꯨꯗ ꯃꯌꯥꯝꯕ ꯑꯗꯨꯅ ꯍꯥꯏꯔꯝꯃꯤ, "ꯏꯆꯟ, ꯏꯆꯟꯕꯨ ꯑꯩꯅ ꯀꯔꯝꯅ ꯅꯌꯥꯝꯕꯅ ꯊꯥꯡꯒ ꯍꯤꯡꯅ ꯍꯤꯡꯅ ꯀꯛꯑꯒ ꯍꯥꯠꯄ ꯉꯝꯒꯗꯧꯕꯅꯣ? ꯆꯠꯂꯣ, ꯅꯪ ꯑꯩꯅ ꯃꯥꯐ ꯇꯧꯔꯕꯅꯤ꯫ ꯅꯪ ꯖꯪꯒꯜꯗ ꯆꯠꯈ꯭ꯔꯣ, ꯈꯨꯡꯒꯪ ꯑꯁꯤꯗꯒꯤ ꯂꯥꯞꯅ ꯆꯠꯈ꯭ꯔꯣ, ꯑꯗꯨꯒ ꯅꯪ ꯀꯗꯥꯏꯗꯅꯣꯃ ꯅꯪ ꯅꯨꯡꯉꯥꯏꯅ ꯂꯩꯔꯨꯔꯣ" ꯍꯥꯏꯅ ꯃꯌꯥꯝꯕ ꯑꯗꯨꯅ ꯍꯥꯏꯔꯛꯂꯝꯃꯤ꯫ ꯃꯇꯝ ꯑꯗꯨꯗ ꯃꯌꯥꯝꯕ ꯑꯗꯨꯗ ꯃꯆꯜ ꯑꯗꯨꯅ ꯍꯥꯏꯔꯝꯃꯤ, "ꯏꯌꯥꯝꯕ, ꯏꯌꯥꯝꯕꯅ ꯑꯩꯕꯨ ꯉꯁꯤ ꯊꯥꯗꯣꯛꯈ꯭ꯔꯤꯕ ꯑꯁꯤ ꯏꯄꯥꯅ ꯈꯪꯕ ꯇꯥꯔꯒꯗꯤ ꯏꯌꯥꯝꯕꯗꯤ ꯍꯤꯡꯅ ꯊꯝꯈꯤꯗ꯭ꯔꯥ? ꯑꯗꯨꯅ ꯏꯄꯥꯒꯤ ꯍꯨꯀꯨꯝ ꯑꯗꯣ, ꯅꯤꯡꯊꯧꯒꯤ ꯍꯨꯀꯨꯝ ꯑꯗꯨ ꯏꯜꯂꯣ, ꯑꯩꯕꯨ ꯍꯥꯠꯇꯣꯛꯄꯤꯔꯣ" ꯍꯥꯏꯕ ꯃꯇꯝꯗ, "ꯑꯩ ꯅꯪ ꯍꯥꯠꯄ ꯉꯝꯃꯣꯏ, ꯅꯪ ꯆꯠꯂꯣ, ꯑꯩꯅ ꯅꯪ ꯃꯥꯐ ꯇꯧꯔꯕꯅꯤ" ꯍꯥꯏꯕ ꯃꯇꯝꯗ ꯃꯌꯥꯝꯕ ꯑꯗꯨꯅ ꯍꯥꯏꯈꯤ, "ꯏꯆꯟ, ꯅꯪ ꯊꯥꯗꯣꯛꯈ꯭ꯔꯤꯕ ꯑꯁꯦ ꯅꯌꯥꯝꯕ ꯑꯩꯉꯣꯟꯗꯁꯨ ꯀꯔꯤꯒꯨꯝꯕ ꯈꯔ ꯁꯣꯏꯗꯅ ꯑꯩꯅ ꯇꯧꯔꯗꯕꯅꯤ, ꯅꯪ ꯆꯠꯂꯣ" ꯍꯥꯏꯅ ꯍꯥꯏꯔꯝꯃꯤ꯫ ꯂꯦꯀꯤꯟ ꯃꯌꯥꯝꯕ ꯑꯗꯨꯅ ꯃꯄꯥ ꯑꯗꯨꯒꯤ ꯍꯨꯀꯨꯝꯒꯤ ꯃꯇꯨꯡ ꯏꯟꯅ ꯍꯥꯠꯂꯒ ꯃꯥꯒꯤ ꯀꯂꯦꯖꯥ ꯑꯃꯁꯨꯡ ꯏ ꯑꯃꯁꯨꯡ ꯃꯥꯒꯤ ꯃꯃꯤꯠꯇꯨ ꯄꯨꯊꯣꯛꯑꯒ ꯂꯥꯛꯑꯣ ꯍꯥꯏꯕꯅꯤ꯫ ꯑꯗꯨꯕꯨ ꯃꯌꯥꯝꯕ ꯑꯗꯨꯅꯗꯤ ꯃꯆꯜ ꯑꯗꯨ ꯍꯤꯡꯅ ꯍꯤꯡꯅ ꯊꯥꯗꯣꯛꯈ꯭ꯔꯕꯅꯤꯅ ꯃꯥꯅ ꯀꯤꯁꯤ ꯚꯤ ꯇꯔꯥꯗ ꯃꯄꯥꯒꯤ ꯍꯨꯀꯨꯝ, ꯅꯤꯡꯊꯧꯒꯤ ꯍꯨꯀꯨꯝ ꯑꯗꯨ ꯏꯟꯗꯕꯗꯤ ꯌꯥꯗꯕꯅꯤꯅ ꯖꯪꯒꯜ ꯑꯗꯨꯒꯤ ꯃꯅꯨꯡꯗ ꯑꯗꯨꯒꯨꯝꯂꯕ ꯀꯩꯁꯥꯜ ꯑꯃ, ꯑꯗꯨꯒꯨꯝꯂꯕ ꯖꯪꯒꯜ ꯑꯗꯨꯒꯤ ꯃꯅꯨꯡꯗ ꯍꯤꯔꯜ ꯑꯃ, ꯑꯗꯨꯒꯨꯝꯂꯕ ꯍꯥꯃꯦꯡꯒꯨꯝꯕ ꯄꯣꯠ ꯑꯃ ꯃꯥꯅ ꯐꯥꯔꯦ꯫ ꯑꯗꯨꯒ ꯃꯍꯥꯛ ꯑꯗꯨ ꯍꯥꯠꯇꯣꯛꯑꯦ꯫ ꯑꯗꯨꯒ ꯃꯍꯥꯛꯀꯤ ꯏꯁꯤꯡ ꯑꯃꯁꯨꯡ ꯃꯥꯒꯤ ꯀꯔꯤ ꯍꯥꯏꯇꯥꯔꯦ, ꯃꯥꯒꯤ ꯃꯃꯤꯠ ꯑꯗꯨ ꯄꯨꯔꯦ꯫ ꯑꯗꯨꯒ ꯃꯄꯥ ꯑꯗꯨꯗ, "ꯏꯄꯥ, ꯁꯤꯗ ꯂꯩꯔꯦ, ꯍꯥꯠꯇꯣꯛꯂꯝꯂꯕꯅꯤ" ꯍꯥꯏꯅ ꯍꯥꯏꯕ ꯃꯇꯝꯗ ꯃꯄꯥ ꯑꯗꯨꯅ ꯍꯔꯥꯎꯔꯝꯃꯤ꯫ ꯃꯆꯥ ꯅꯨꯡꯁꯤꯈ꯭ꯔꯕꯁꯤꯡ ꯑꯗꯣ ꯑꯗꯨꯃꯥꯏꯅ ꯇꯧꯔꯒ ꯍꯥꯠꯇꯣꯛꯄ ꯃꯇꯝꯗ ꯃꯄꯥ ꯅꯤꯡꯊꯧ ꯑꯗꯨꯅ ꯍꯔꯥꯎꯔꯝꯃꯤ꯫ ꯃꯃꯥꯒꯤ ꯊꯃꯣꯏ ꯑꯗꯨꯗꯤ, ꯀꯂꯦꯖꯥ ꯑꯗꯨꯗꯤ ꯂꯩꯕ ꯉꯝꯃꯛꯇ꯭ꯔꯦ꯫ ꯀꯔꯝꯅ ꯂꯩꯕ ꯉꯝꯒꯅꯤ ꯃꯥꯒꯤ ꯃꯆꯥ ꯑꯗꯨꯕꯨ ꯁꯨꯃꯥꯏꯅ ꯍꯤꯡꯅ ꯍꯥꯠꯇꯣꯛꯑꯝꯃꯦ ꯍꯥꯏꯅ ꯍꯥꯏꯕ ꯃꯇꯝꯗ? ꯃꯇꯝ ꯑꯗꯨꯗ ꯃꯃꯥꯈꯛ ꯂꯩꯕ ꯇꯔꯟꯗ ꯃꯃꯥ ꯑꯗꯨꯒꯤ ꯃꯅꯥꯛꯇ ꯃꯆꯥ ꯑꯗꯨꯅ ꯆꯪꯁꯤꯜꯂꯦ꯫ ꯑꯗꯨꯒ, "ꯏꯃꯥ, ꯅꯪ ꯀꯔꯤꯁꯨ ꯋꯥꯈꯜ ꯋꯥꯒꯅꯨ, ꯀꯞꯀꯅꯨ꯫ ꯑꯩꯅ ꯀꯔꯝꯅ ꯑꯩꯒꯤ ꯏꯆꯟ ꯅꯨꯡꯁꯤꯈ꯭ꯔꯕ ꯑꯗꯨꯕꯨ ꯀꯔꯝꯅ ꯑꯩꯅ ꯊꯥꯡꯒ ꯍꯤꯡꯅ ꯍꯤꯡꯅ ꯀꯛꯑꯒ ꯍꯥꯠꯄ ꯉꯝꯒꯗꯧꯕꯅꯣ? ꯑꯩ ꯉꯝꯃꯣꯏ꯫ ꯑꯗꯨꯅ ꯃꯍꯥꯛꯅꯦ ꯖꯪꯒꯜꯗ ꯑꯩꯅ ꯍꯤꯡꯅꯅꯦ ꯊꯥꯗꯣꯛꯈ꯭ꯔꯕꯅꯤ, ꯀꯗꯥꯏꯗꯅꯣꯃ ꯅꯪ ꯅꯨꯡꯉꯥꯏꯅ ꯂꯩꯔꯨꯔꯣ ꯍꯥꯏꯅ ꯃꯐꯝ ꯈꯔꯗ ꯃꯥꯡꯈ꯭ꯔꯣ ꯍꯥꯏꯅ ꯑꯩꯅ ꯊꯥꯗꯣꯛꯈ꯭ꯔꯕꯅꯤ꯫ ꯑꯗꯨꯒ ꯏꯆꯥꯅꯨꯄꯥ, ꯅꯪꯅ ꯄꯨꯔꯛꯏꯕ ꯏ ꯇꯣꯠꯄ ꯑꯃꯁꯨꯡ ꯃꯃꯤꯠ ꯑꯗꯨꯅ ꯀꯗꯥꯏꯗꯒꯤ ꯍꯥꯏꯕ ꯃꯇꯝꯗ, ꯏꯆꯟ ꯅꯨꯄꯤꯒꯤ ꯅꯠꯇꯦ, ꯖꯪꯒꯜꯗꯒꯤ ꯑꯩꯅ ꯁꯥ ꯑꯃ ꯐꯥꯔꯒ ꯃꯗꯨꯒꯤ ꯃꯃꯤꯠ ꯂꯧꯊꯣꯔꯛꯑꯒ ꯏꯗꯨ ꯑꯩꯅ ꯄꯨꯔ ꯂꯥꯛꯄꯅꯤ" ꯍꯥꯏꯅ ꯍꯥꯏꯕ ꯃꯇꯝꯗ ꯃꯃꯥꯒꯤ ꯊꯃꯣꯏꯗꯣ ꯍꯔꯥꯎꯔꯝꯃꯤ꯫ ꯑꯁꯨꯃꯥꯏꯅ ꯇꯧꯔꯒ ꯅꯨꯄꯤ ꯑꯗꯨꯅ ꯖꯪꯒꯜ ꯑꯗꯨꯗ ꯂꯝꯕꯤ ꯈꯪꯗꯦ, ꯃꯟꯖꯤꯜꯒꯤꯁꯨ ꯈꯪꯕ ꯉꯝꯗꯦ, ꯄꯟꯊꯨꯡ ꯀꯗꯥꯏꯗꯅꯣ ꯈꯪꯕ ꯅꯠꯇꯦ꯫ ꯖꯪꯒꯜ ꯑꯗꯨꯒꯤ ꯃꯅꯨꯡꯗ ꯆꯠꯅ ꯆꯠꯅ ꯇꯤꯡꯈꯪ ꯀꯌꯥꯅ ꯑꯃꯁꯨꯡ ꯅꯥꯄꯤ ꯀꯌꯥꯅ ꯃꯥꯒꯤ ꯃꯐꯤ ꯑꯗꯨꯁꯨ ꯄꯟꯕꯅ ꯃꯔꯝ ꯑꯣꯏꯔꯒ ꯃꯐꯤ ꯑꯗꯨꯝ ꯆꯥꯗꯔ ꯑꯗꯣ ꯁꯦꯒꯥꯏꯔꯝꯃꯤ꯫ ꯑꯗꯨꯒ ꯃꯥꯅ ꯃꯇꯝ ꯑꯗꯨꯗ ꯃꯥꯅ ꯖꯪꯒꯜ ꯑꯗꯨꯗ ꯆꯠꯅ ꯆꯠꯅ ꯀꯔꯤꯒꯨꯝꯕ ꯑꯇꯣꯞꯄ ꯈꯨꯜ ꯑꯃꯒꯤ ꯅꯤꯡꯊꯧ ꯑꯃꯁꯨ ꯖꯪꯒꯜꯒꯤ ꯃꯥꯏꯀꯩꯗ ꯁꯥ ꯇꯥꯟꯕ ꯂꯥꯛꯂꯝꯃꯤ꯫ ꯁꯥ ꯇꯥꯟꯕ ꯂꯥꯛꯄ ꯃꯇꯝꯗ ꯖꯪꯒꯜꯒꯤ ꯃꯤꯑꯣꯏꯁꯤꯡ ꯑꯗꯨꯅ ꯁꯥ ꯇꯥꯟꯕ ꯂꯥꯛꯂꯝꯃꯤ꯫ ꯁꯥ ꯇꯥꯟꯕ ꯂꯥꯛꯄ ꯃꯇꯝꯗ ꯇꯥꯟꯕ ꯂꯥꯛꯏꯕ ꯑꯗꯨ ꯅꯤꯡꯊꯧ ꯑꯣꯏꯔꯝꯃꯤ꯫ ꯅꯤꯡꯊꯧ ꯑꯗꯨꯅ ꯅꯤꯡꯊꯧꯒꯤ ꯁꯥ ꯇꯥꯟꯕ ꯑꯗꯨ ꯂꯥꯛꯄ ꯃꯇꯝꯗ ꯅꯨꯄꯤ ꯑꯗꯨꯅ ꯎꯔꯦ꯫ ꯎꯕ ꯃꯇꯝꯗ ꯃꯥꯅ ꯃꯥꯒꯤ ꯎ ꯑꯃꯒꯤ ꯃꯔꯛꯇ ꯇꯨꯃꯤꯟꯅ ꯂꯣꯠꯂꯝꯃꯤ꯫ ꯑꯗꯨꯒ ꯅꯤꯡꯊꯧ ꯑꯗꯨꯅ ꯁꯥ ꯇꯥꯟꯕ ꯃꯇꯝꯗ ꯖꯪꯒꯜꯒꯤ ꯑꯗꯨꯒꯨꯝꯂꯕ ꯎꯄꯥꯝꯕꯤ ꯑꯁꯤꯒꯤ ꯃꯅꯤꯡꯗ ꯅꯨꯄꯤ ꯑꯃ ꯂꯩꯔꯦ ꯍꯥꯏꯕꯁꯤ ꯅꯤꯡꯊꯧ ꯑꯗꯨꯅ ꯈꯪꯉꯤ꯫ ꯑꯗꯨꯒꯤ ꯅꯤꯡꯊꯧ ꯑꯗꯨꯅ ꯍꯥꯏꯔꯦ, "ꯑꯦ, ꯅꯪꯕꯨ ꯀꯅꯥꯅꯣ? ꯊꯣꯛꯂꯛꯑꯣꯅꯦ, ꯑꯩ ꯅꯤꯡꯊꯧꯅꯤ ꯈꯨꯜ ꯑꯁꯤꯒꯤ, ꯑꯩ ꯅꯪꯕꯨ ꯀꯔꯤꯁꯨ ꯑꯋꯥꯕ ꯄꯤꯔꯣꯏ" ꯍꯥꯏꯅ ꯍꯥꯏꯕ ꯃꯇꯝꯗ, "ꯑꯩꯗꯤ ꯌꯥꯝꯅ ꯃꯤꯅ ꯑꯣꯠꯄꯤꯔꯕ ꯑꯃꯁꯨꯡ ꯃꯤꯅ ꯌꯥꯝꯅ ꯅꯩꯕꯤꯔꯕ ꯑꯗꯨꯒꯨꯝꯂꯕ ꯃꯤꯑꯣꯏꯁꯤꯡꯅꯤ, ꯑꯩ ꯊꯣꯛꯂꯛꯄ ꯉꯝꯃꯣꯏ, ꯅꯪ ꯆꯠꯂꯣ" ꯍꯥꯏꯅ ꯍꯥꯏꯕ ꯃꯇꯝꯗ, "ꯅꯪ ꯀꯔꯤꯁꯨ ꯀꯤꯒꯅꯨ, ꯊꯣꯛꯂꯛꯑꯣ" ꯍꯥꯏꯅ ꯑꯗꯨꯒꯨꯝꯂꯕ ꯅꯤꯡꯊꯧ ꯑꯗꯨꯅ ꯍꯥꯏꯕ ꯃꯇꯝꯗ ꯅꯨꯄꯤ ꯑꯗꯨꯅ ꯍꯥꯏꯔꯛꯏ ꯀꯔꯤꯅ, "ꯐꯔꯦ, ꯑꯩꯅ ꯅꯪ ꯊꯣꯛꯂꯛꯑꯣ ꯍꯥꯏꯕ ꯇꯥꯔꯒꯗꯤ ꯑꯩ ꯊꯣꯛꯂꯛꯑꯒꯦ, ꯑꯩꯒꯤ ꯍꯛꯆꯥꯡꯒꯤ ꯐꯤ ꯑꯁꯤ ꯁꯦꯒꯥꯏꯔꯦ, ꯑꯗꯨꯅ ꯅꯪꯅ ꯏꯜꯂꯤꯕ ꯐꯤ ꯑꯗꯣ ꯑꯩꯉꯣꯟꯗ ꯄꯤꯔꯛꯑꯣ, ꯑꯗꯨ ꯑꯩ ꯀꯨꯞꯁꯤꯜꯂꯒ ꯊꯣꯛꯂꯛꯀꯦ" ꯍꯥꯏꯕ ꯃꯇꯝꯗ ꯅꯤꯡꯊꯧ ꯑꯗꯨꯅ ꯃꯥꯅ ꯏꯜꯂꯤꯕ ꯐꯤ ꯑꯗꯣ ꯅꯨꯄꯤ ꯑꯗꯨꯒꯤ ꯃꯅꯥꯛꯇ ꯂꯪꯁꯤꯜꯂꯦ꯫ ꯑꯗꯨꯒ ꯃꯍꯥꯛꯅ ꯃꯥꯒꯤ ꯃꯁꯥ ꯑꯗꯨ ꯄꯔꯗꯥ ꯇꯧꯁꯤꯜꯂꯒ ꯊꯣꯛꯂꯛꯑꯦ꯫ ꯑꯗꯨꯒ "ꯅꯪꯕꯨ ꯀꯗꯥꯏꯗꯒꯤꯅꯣ?" ꯍꯥꯏꯕ ꯃꯇꯝꯗ, "ꯑꯩ ꯁꯨꯃꯥꯏꯅ ꯇꯧꯔꯒ ꯑꯩ ꯃꯐꯝ ꯑꯃꯗꯒꯤ ꯂꯝꯕꯤ ꯈꯪꯗꯗꯅ, ꯑꯩꯒꯤ ꯄꯟꯊꯨꯡꯐꯝ ꯈꯪꯗꯗꯅ ꯂꯝꯕꯤ ꯉꯥꯎꯔꯒ ꯂꯩꯔꯕꯅꯤ" ꯍꯥꯏꯅ ꯅꯨꯄꯤ ꯑꯗꯨꯅ ꯑꯁꯦꯡꯕ ꯍꯥꯏꯗꯣꯛꯇꯕꯗ ꯂꯩꯔꯝꯃꯤ꯫ ꯃꯇꯝ ꯑꯗꯨꯗ ꯅꯨꯄꯥ ꯑꯗꯨꯅ ꯍꯥꯏꯔꯤ ꯀꯔꯤꯅ, ꯅꯤꯡꯊꯧ ꯑꯗꯨꯅ, ꯅꯤꯡꯊꯧ ꯑꯗꯨꯁꯨ ꯀꯅꯥꯒꯨꯝꯕ ꯅꯨꯄꯤ, ꯑꯐꯕꯤ ꯅꯨꯄꯤ, ꯏꯃꯥꯟ ꯂꯩꯕꯤ ꯑꯃꯁꯨꯡ ꯅꯃꯥꯖ ꯁꯣꯟꯕꯤ, ꯑꯜꯂꯥꯍꯅ ꯍꯥꯏꯕꯤ ꯏꯟꯕꯤ ꯑꯗꯨꯒꯨꯝꯂꯕ ꯑꯐꯕ ꯅꯨꯄꯤ ꯑꯃ ꯐꯪꯕ ꯇꯥꯔꯒꯗꯤ ꯍꯥꯏꯅ ꯈꯜꯂꯒ ꯂꯩꯕ ꯑꯗꯨꯒꯨꯝꯂꯕ ꯅꯤꯡꯊꯧ ꯑꯃꯅꯤ꯫ ꯃꯇꯝ ꯑꯗꯨ ꯅꯨꯄꯤ ꯑꯗꯨꯒꯤ ꯐꯖꯕ ꯁꯛꯇꯝ, ꯃꯁꯛ ꯃꯇꯧ ꯌꯥꯝꯅ ꯐꯖꯕ, ꯃꯥꯒꯤ ꯄꯔꯗꯥ ꯑꯃꯁꯨꯡ ꯃꯥꯒꯤ ꯏꯀꯥꯏꯕ, ꯃꯥꯒꯤ ꯂꯝꯆꯠ ꯁꯥꯖꯠ ꯑꯗꯨ ꯎꯔꯒ ꯅꯤꯡꯊꯧꯅ ꯃꯥꯒꯤ ꯊꯃꯣꯏ ꯑꯗꯨ ꯅꯨꯄꯤ ꯑꯗꯨꯗ ꯂꯥꯛꯂꯝꯃꯤ꯫ ꯃꯇꯝ ꯑꯗꯨꯗ ꯅꯨꯄꯤ ꯑꯗꯨꯗ ꯍꯥꯏꯔꯝꯃꯤ, "ꯍꯦ ꯅꯨꯄꯤ, ꯅꯪ ꯅꯇꯣꯝꯇ ꯑꯣꯏꯕ ꯇꯥꯔꯒꯗꯤ ꯑꯩꯅ ꯅꯉꯣꯟꯗ ꯅꯤꯀꯥꯒꯤ ꯄꯩꯒꯥꯝ ꯇꯧꯔꯒꯦ, ꯑꯗꯨꯒ ꯅꯪ ꯑꯩꯒꯤ ꯅꯨꯄꯤ ꯑꯣꯏꯔꯣ" ꯍꯥꯏꯅ ꯍꯥꯏꯕ ꯃꯇꯝꯗ ꯅꯨꯄꯤ ꯑꯗꯨꯅ ꯍꯥꯏꯔꯝꯃꯤ, "ꯍꯣꯏ, ꯑꯩꯁꯨ ꯌꯥꯔꯒꯦ" ꯍꯥꯏꯔꯒ ꯃꯍꯥꯛꯇꯨ ꯄꯨꯔꯒ ꯂꯥꯛꯑꯦ꯫ ꯑꯗꯨꯒ ꯅꯤꯡꯊꯧꯒꯤ ꯀꯣꯅꯨꯡꯗ ꯙꯨꯝꯙꯥꯝꯗ ꯌꯥꯝꯅ ꯆꯥꯎꯕ ꯁꯤꯝꯄꯜꯗ ꯁꯥꯗꯥꯗ ꯅꯤꯡꯊꯧꯒꯤ ꯅꯨꯄꯤ ꯑꯣꯏꯔꯒ ꯃꯍꯥꯛ ꯑꯗꯨꯕꯨ ꯅꯤꯀꯥ ꯁꯣꯜꯂꯦ꯫ ꯑꯗꯨꯒ ꯃꯍꯥꯛꯀꯤ ꯅꯨꯄꯤ ꯑꯣꯏꯔꯝꯃꯤ꯫ ꯑꯗꯨꯒ ꯑꯜꯂꯥꯍꯒꯤ ꯍꯨꯀꯨꯝ ꯅꯨꯃꯤꯠ ꯈꯔꯅꯤ, ꯆꯊꯥ ꯈꯔ, ꯆꯍꯤ ꯈꯔ ꯂꯩꯔꯕꯒꯤ ꯃꯇꯨꯡꯗ ꯃꯍꯥꯛꯀꯤ ꯃꯆꯥꯅꯨꯄꯥ ꯑꯃ ꯐꯪꯂꯛꯂꯝꯃꯤ ꯅꯤꯡꯊꯧ ꯑꯗꯨꯒꯨꯝꯂꯕ ꯅꯨꯄꯤ ꯑꯗꯨꯗꯒꯤ꯫ ꯁꯨꯃꯥꯏꯅ ꯑꯗꯨꯝ ꯃꯆꯥ ꯑꯃꯗꯒꯤꯅ ꯑꯅꯤ ꯁꯨꯔꯝꯃꯤ, ꯑꯅꯤꯗꯒꯤꯅ ꯑꯍꯨꯝ, ꯃꯆꯥ ꯑꯍꯨꯝ ꯐꯥꯎꯕ ꯃꯇꯝ ꯈꯔ ꯂꯩꯔꯒ ꯅꯤꯡꯊꯧꯒꯤ ꯃꯅꯥꯛꯇ ꯃꯥꯅ ꯅꯨꯄꯤ ꯑꯣꯏꯅ ꯂꯩꯔꯒ ꯂꯩꯔꯝꯃꯤ꯫ ꯃꯇꯝ ꯑꯗꯨꯗ ꯑꯍꯥꯟꯕ ꯃꯆꯥ ꯄꯣꯛꯄ ꯃꯇꯝꯗ ꯅꯤꯡꯊꯧ ꯑꯗꯨꯅ ꯍꯪꯉꯤ, "ꯅꯪꯕꯨ ꯀꯗꯥꯏꯗꯒꯤꯅꯣ? ꯅꯪꯕꯨ ꯀꯅꯥꯅꯣ? ꯑꯩꯅ ꯉꯁꯤ ꯐꯥꯎꯕꯗ ꯅꯪꯉꯣꯟꯗ ꯍꯪꯈꯤꯗꯕꯅꯤ, ꯑꯗꯨꯕꯨ ꯅꯪ ꯍꯥꯏꯔꯣ, ꯅꯪ ꯀꯅꯥꯒꯤ ꯃꯆꯥꯅꯣ, ꯀꯔꯤꯅꯣ?" ꯍꯥꯏꯅ ꯍꯥꯏꯕ ꯃꯇꯝꯗ, "ꯑꯩ ꯃꯗꯨꯒꯤ ꯄꯥꯎꯈꯨꯝ ꯑꯗꯨ ꯄꯤꯔꯣꯏꯒꯦ, ꯃꯇꯥꯡ ꯃꯇꯝ ꯆꯥꯕꯗ ꯃꯗꯨꯒꯤ ꯄꯥꯎꯈꯨꯝ ꯑꯩ ꯄꯤꯔꯒꯦ" ꯍꯥꯏꯔꯒ ꯍꯥꯏꯕ ꯃꯇꯝꯗ, ꯅꯤꯡꯊꯧꯅ "ꯍꯣ, ꯐꯔꯦ, ꯐꯔꯦ" ꯍꯥꯏꯔꯒ ꯑꯉꯥꯡ ꯑꯍꯨꯝ ꯁꯨꯔꯛꯄ ꯃꯇꯝ ꯑꯗꯨ ꯅꯤꯡꯊꯧꯅ ꯃꯥꯕꯨ ꯐꯖꯅ ꯐꯝꯍꯜꯂꯒ ꯍꯪꯉꯤ꯫ ꯃꯥꯒꯤ ꯅꯨꯄꯥ ꯑꯗꯨꯅ, ꯅꯤꯡꯊꯧ ꯑꯗꯨꯅ, "ꯅꯪ ꯍꯥꯏꯌꯣ, ꯍꯧꯖꯤꯛ ꯅꯪ ꯑꯩꯒꯤ ꯅꯨꯄꯤꯅꯤ, ꯅꯤꯡꯊꯧꯒꯤ ꯅꯨꯄꯤ ꯑꯃꯅꯤ, ꯅꯤꯡꯊꯧꯒꯤ ꯅꯨꯄꯤꯗ ꯃꯃꯤꯠ ꯀꯟꯅ ꯍꯪꯒꯠꯂꯒ ꯌꯦꯡꯕꯗꯤ ꯂꯥꯏꯔꯗꯅ ꯅꯪ ꯈꯨꯗꯣꯟꯅꯕꯨ ꯁꯣꯏ, ꯀꯅꯥꯒꯨꯝꯕ ꯃꯤ ꯑꯃꯐꯥꯎ ꯅꯪꯕꯨ ꯑꯋꯥꯕ ꯄꯤꯕ ꯉꯝꯒꯗꯕ ꯅꯠꯇꯦ꯫ ꯅꯪ ꯍꯥꯏꯌꯨ, ꯅꯪ ꯀꯗꯥꯏꯗꯒꯤ ꯂꯥꯛꯄꯅꯣ, ꯀꯅꯥꯒꯤ ꯃꯆꯥꯅꯣ?" ꯍꯥꯏꯅ ꯍꯥꯏꯕ ꯃꯇꯝꯗ, ꯅꯤꯡꯊꯧ ꯑꯗꯨꯗ ꯃꯥꯒꯤ ꯅꯨꯄꯥ ꯑꯗꯨꯅ ꯃꯥꯅ ꯑꯁꯨꯝ ꯂꯤꯔꯝꯃꯤ, "ꯑꯩ ꯑꯗꯨꯒꯨꯝꯂꯕ ꯐꯨꯂꯥꯅ ꯈꯨꯡꯒꯪ ꯑꯗꯨꯒꯤ ꯅꯤꯡꯊꯧ ꯑꯗꯨꯒꯤ ꯃꯆꯥꯅꯨꯄꯤꯅꯤ꯫ ꯃꯍꯥꯛꯅ ꯑꯦꯂꯥꯟ ꯇꯧꯊꯣꯛꯏ, ꯅꯨꯄꯤ ꯄꯣꯛꯄ ꯈꯨꯗꯤꯡꯃꯛ ꯂꯣꯏꯅꯃꯛ ꯍꯥꯠꯇꯣꯛꯀꯗꯕꯅꯤ ꯍꯥꯏꯅ꯫ ꯃꯇꯝ ꯑꯗꯨꯗ ꯑꯩꯕꯨ ꯑꯗꯨꯒꯨꯝꯂꯕ ꯍꯅꯨꯕꯤ ꯑꯃꯗ ꯌꯣꯛꯍꯜꯂꯒ ꯃꯍꯥꯛꯅ ꯅꯤꯀꯥ ꯇꯧꯒꯦ ꯍꯥꯏꯕ ꯃꯇꯝꯗ, ꯏꯌꯥꯝꯕ ꯑꯗꯨꯅ ꯑꯩꯕꯨ ꯍꯥꯠꯅꯤꯡꯉꯥꯏ ꯖꯪꯒꯜꯗ ꯄꯨꯊꯣꯔꯛꯄ ꯃꯇꯝꯗ, ꯃꯥꯅ ꯑꯩꯕꯨ ꯍꯤꯡꯅ ꯍꯤꯡꯅ ꯊꯥꯗꯣꯔꯛꯑꯒ ꯂꯝꯕꯤ ꯉꯥꯎꯔꯒ ꯂꯥꯛꯄ ꯃꯇꯝꯗ ꯑꯩ ꯅꯪꯒ ꯊꯦꯡꯅꯕꯅꯤ" ꯍꯥꯏꯅ ꯍꯥꯏꯔꯦ꯫ ꯃꯇꯝ ꯑꯗꯨꯗ ꯅꯤꯡꯊꯧ ꯑꯗꯨꯅ ꯍꯥꯏꯔꯦ, "ꯑꯠꯁꯥ, ꯅꯪꯒꯤ ꯅꯨꯄꯥ ꯑꯗꯨꯅ, ꯅꯪꯒꯤ ꯅꯄꯥ ꯑꯗꯨꯅ ꯑꯗꯨꯛ ꯌꯥꯝꯅ ꯅꯪꯉꯣꯟꯗ ꯖꯨꯂꯨꯝ ꯇꯧꯕ, ꯑꯗꯨꯛ ꯌꯥꯝꯅ ꯑꯣꯠ ꯅꯩꯕ, ꯐꯩ, ꯑꯩ ꯆꯠꯀꯅꯤ ꯅꯪꯒꯤ ꯅꯄꯥꯒꯤ ꯅꯥꯛꯇ ꯅꯪ ꯄꯨꯔꯒ, ꯑꯗꯨꯒ ꯅꯪꯒꯤ ꯏꯖꯠ ꯇꯧꯍꯟꯒꯅꯤ, ꯅꯪꯒꯤ ꯏꯖꯠ ꯑꯃꯁꯨꯡ ꯑꯦꯍꯇꯔꯥꯝ ꯂꯣꯏꯅꯃꯛ ꯅꯪ ꯂꯥꯜꯂꯦ ꯍꯥꯏꯍꯟꯒꯅꯤ" ꯍꯥꯏꯕ ꯃꯇꯝꯗ, ꯅꯨꯄꯤ ꯑꯗꯨꯅ ꯍꯥꯏꯈꯤ, "ꯃꯥ, ꯑꯩꯕꯨ ꯃꯐꯝ ꯑꯗꯨꯗ ꯍꯜꯂꯒ ꯄꯨꯕꯤꯒꯅꯨ, ꯑꯩ ꯃꯐꯝ ꯑꯗꯨꯗ ꯆꯠꯄ ꯉꯝꯃꯣꯏ, ꯑꯩ ꯆꯠꯅꯤꯡꯗꯦ" ꯍꯥꯏꯅ ꯍꯥꯏꯔꯝꯃꯤ꯫ ꯃꯇꯝ ꯑꯗꯨꯗ ꯅꯤꯡꯊꯧ ꯑꯗꯨꯅ ꯍꯥꯏ, ꯀꯔꯤ ꯍꯥꯏꯅ, "ꯅꯪ ꯑꯩꯒꯤ ꯅꯨꯄꯤꯅꯤ, ꯅꯤꯡꯊꯧ ꯑꯃꯒꯤ ꯅꯨꯄꯤꯗ ꯀꯅꯥꯒꯨꯝꯕ ꯃꯤ ꯑꯃꯐꯥꯎꯅ ꯑꯋꯥꯕ ꯄꯤꯕ ꯑꯃꯁꯨꯡ ꯑꯣꯠꯄ ꯅꯩꯕ ꯀꯩꯗꯧꯅꯨꯡꯗ ꯇꯧꯕ ꯉꯝꯒꯗꯕ ꯅꯠꯇꯦ, ꯅꯪ ꯀꯔꯤꯁꯨ ꯋꯥꯒꯅꯨ" ꯍꯥꯏꯅ ꯍꯥꯏꯔꯕ ꯃꯇꯝꯗ ꯃꯥꯒꯤ ꯋꯥꯈꯜ ꯑꯗꯨ ꯈꯤꯇꯪ ꯁꯥꯟꯇꯤ ꯑꯣꯏꯔꯝꯃꯤ꯫ ꯑꯁꯨꯃꯥꯏꯅ ꯇꯧꯔ ꯅꯨꯃꯤꯠ ꯈꯔꯅꯤꯒꯤ ꯃꯇꯨꯡꯗ ꯃꯍꯥꯛꯄꯨ ꯆꯠꯅꯤꯡꯉꯥꯏꯗꯃꯛꯇ ꯀꯥꯐꯤꯂꯥ ꯁꯦꯝꯂꯝꯃꯤ꯫ ꯃꯇꯝ ꯑꯗꯨ ꯅꯤꯡꯊꯧ ꯑꯗꯨꯅ ꯀꯔꯤꯒꯨꯝꯕ ꯊꯕꯛ ꯑꯃꯒꯤꯗꯃꯛꯇ ꯃꯍꯥꯛꯀꯤ ꯅꯨꯄꯥ ꯅꯤꯡꯊꯧ ꯑꯗꯨꯅ ꯆꯠꯄ ꯌꯥꯗꯕ ꯄ꯭ꯔꯣꯕ꯭ꯂꯦꯝ ꯑꯃꯒꯤꯗꯃꯛ ꯑꯣꯏꯔꯛꯑꯦ꯫ ꯃꯈꯣꯏ ꯑꯅꯤ ꯆꯠꯃꯤꯟꯅꯕ ꯌꯥꯗꯕꯅ ꯃꯔꯝ ꯑꯣꯏꯔꯒ ꯅꯠꯇ꯭ꯔꯒ ꯃꯈꯣꯏ ꯑꯗꯨꯒꯨꯝꯂꯕ ꯅꯤꯡꯊꯧꯒꯤ ꯑꯗꯨꯒꯨꯝꯂꯕ ꯃꯥꯒꯤ ꯃꯅꯥꯛꯇ ꯈ꯭ꯋꯥꯏꯗꯒꯤ ꯄꯣꯁꯇ ꯌꯥꯝꯅ ꯆꯥꯎꯅ ꯇꯧꯔꯒ ꯂꯩꯕ ꯋꯥꯖꯤꯔꯅꯤ ꯑꯃꯁꯨꯡ ꯋꯀꯤꯜꯅꯤ, ꯖꯖꯅꯤ, ꯃꯈꯣꯏ ꯑꯍꯨꯝ ꯑꯁꯤ ꯑꯃꯤꯔ ꯑꯣꯏꯅ ꯃꯀꯣꯛ ꯂꯨꯆꯤꯡꯕ ꯑꯣꯏꯅ ꯁꯦꯝꯃꯒ ꯃꯈꯣꯏꯒꯤ ꯃꯇꯨꯡꯗ ꯒꯥꯔꯗ, ꯕꯣꯗꯤ ꯒꯥꯔꯗ ꯃꯌꯥꯝ ꯈꯔ ꯏꯟꯅꯍꯜꯂꯒ ꯅꯨꯄꯤ ꯑꯗꯨ ꯅꯤꯡꯊꯧ ꯑꯗꯨꯅ ꯅꯤꯡꯊꯧꯒꯤ ꯅꯨꯄꯤ ꯑꯗꯨ ꯄꯨꯔꯦ꯫ "ꯅꯈꯣꯏ ꯈꯨꯡꯒꯪꯒꯤ ꯑꯗꯨꯒꯨꯝꯂꯕ ꯈꯨꯡꯒꯪ ꯑꯗꯨ ꯆꯠꯂꯣ꯫ ꯈꯨꯡꯒꯪ ꯑꯗꯨ ꯌꯧꯗ꯭ꯔꯤꯉꯩꯒꯤ ꯑꯍꯨꯝꯁꯨꯕ ꯃꯟꯖꯤꯜ ꯑꯗꯨꯗ ꯑꯩꯒ ꯅꯈꯣꯏꯒ ꯊꯦꯡꯅꯁꯤ꯫ ꯑꯩ ꯁꯣꯝꯗ ꯊꯕꯛ ꯑꯃ ꯂꯩꯔꯦ, ꯑꯗꯨꯅ ꯑꯩ ꯆꯠꯃꯤꯟꯅꯕ ꯌꯥꯔꯣꯏ" ꯍꯥꯏꯅ ꯍꯥꯏꯕ ꯃꯇꯝꯗ ꯅꯨꯄꯤ ꯑꯗꯨꯅ ꯍꯥꯏꯈꯤ, "ꯑꯩ ꯏꯇꯣꯝꯇ ꯆꯠꯂꯤꯕ ꯑꯁꯤ, ꯑꯩ ꯅꯪꯒ ꯆꯠꯃꯤꯟꯅꯁꯦ꯫ ꯀꯔꯤꯒꯤꯅꯣ ꯑꯩꯕꯨ ꯏꯇꯣꯝ ꯊꯥꯔꯤꯕꯁꯦ?" ꯍꯥꯏꯕ ꯃꯇꯝꯗ, "ꯑꯩ ꯀꯔꯤꯒꯨꯝꯕ ꯗꯔꯀꯥꯔ ꯑꯃꯒꯤꯗꯃꯛꯇ ꯂꯩꯍꯧꯗꯕ ꯌꯥꯗꯕꯒꯤꯗꯃꯛꯇ ꯑꯩ ꯂꯩꯍꯧꯕꯅꯤ꯫ ꯑꯩ ꯁꯣꯏꯗꯅ ꯅꯪ ꯁꯤ ꯃꯟꯖꯤꯜ ꯑꯍꯨꯝꯁꯨꯕ, ꯄꯟꯊꯨꯡ ꯑꯍꯨꯝꯁꯨꯕꯗ ꯑꯩ ꯃꯐꯝ ꯑꯗꯨꯗ ꯉꯥꯏꯔꯒ ꯂꯩꯔꯝꯃꯒ ꯑꯩꯒ ꯅꯪꯒ ꯊꯦꯡꯅ ꯄꯨꯟꯅ ꯅꯤꯡꯊꯧꯒꯤ ꯀꯣꯅꯨꯡꯗ, ꯅꯣꯏ ꯏꯄꯥꯒꯤ ꯀꯣꯅꯨꯡꯗ ꯆꯪꯃꯤꯟꯅꯁꯤ" ꯍꯥꯏꯅ ꯍꯥꯏꯔꯦ꯫ ꯑꯈꯤꯔꯀꯥꯔ ꯅꯨꯄꯤ ꯑꯗꯨ ꯆꯠꯂꯦ꯫ ꯆꯠꯂꯕꯒꯤ ꯃꯇꯨꯡꯗ ꯖꯪꯒꯜꯗ ꯑꯍꯤꯡꯒꯤ ꯃꯇꯝ ꯑꯣꯏꯔꯛꯄ ꯃꯇꯝꯗ ꯑꯗꯨꯒꯨꯝꯂꯕ ꯁꯪ ꯃꯆꯥ ꯑꯃ ꯁꯦꯝꯃꯒ ꯄꯣꯊꯥꯅꯤꯡꯉꯥꯏꯒꯤꯗꯃꯛꯇ ꯅꯨꯄꯤ ꯑꯗꯨ, ꯅꯤꯡꯊꯧꯒꯤ ꯅꯨꯄꯤ ꯑꯗꯨ ꯇꯧꯔꯝꯃꯤ꯫ ꯃꯇꯝ ꯑꯗꯨꯗ ꯃꯥꯅ ꯄꯣꯊꯥꯔꯤꯕ ꯁꯪ ꯑꯗꯨꯒꯤ ꯍꯦꯛ ꯃꯄꯥ ꯑꯗꯨꯗ ꯋꯥꯖꯤꯔ ꯑꯗꯨꯅ ꯃꯥꯒꯤ ꯄꯣꯊꯥꯐꯝ ꯑꯃ ꯁꯥꯔꯛꯑꯦ꯫ ꯃꯇꯝ ꯑꯗꯨꯗ ꯅꯤꯡꯊꯧ ꯑꯗꯨꯒꯤ ꯅꯨꯄꯤ ꯑꯗꯨꯅ ꯍꯪꯂꯝꯃꯤ, "ꯅꯪ ꯀꯔꯤꯒꯤꯅꯣ ꯅꯤꯡꯊꯧꯒꯤ ꯅꯨꯄꯤꯒꯤ ꯃꯅꯥꯛꯇ ꯅꯪꯅ ꯁꯥꯔꯛꯂꯤꯕ ꯑꯁꯤ? ꯈꯔ ꯂꯥꯞꯇꯛꯅ ꯁꯥꯎ, ꯑꯗꯨꯒ ꯂꯩꯌꯨ" ꯍꯥꯏꯅ ꯍꯥꯏꯔꯝꯃꯤ꯫ ꯃꯇꯝ ꯑꯗꯨꯗ ꯅꯤꯡꯊꯧꯒꯤ ꯅꯨꯄꯤ ꯑꯗꯨꯅ ꯍꯥꯏꯔꯛꯏ, ꯍꯥꯏꯕ ꯃꯇꯝꯗ ꯋꯥꯖꯤꯔ ꯑꯗꯨꯅ ꯍꯥꯏꯔꯛꯏ, "ꯑꯩꯗꯤ ꯅꯤꯡꯊꯧꯒꯤ ꯍꯨꯀꯨꯝꯅꯤ, ꯅꯪꯒꯤ ꯅꯅꯥꯛꯇ ꯂꯩꯌꯨ, ꯅꯪꯕꯨ ꯁꯦꯟꯅꯧ ꯍꯥꯏꯕꯁꯦ ꯅꯤꯡꯊꯧꯒꯤ ꯍꯨꯀꯨꯝꯅꯤ, ꯑꯗꯨꯅ ꯑꯩ ꯅꯪ ꯅꯅꯥꯛꯇꯒꯤ ꯂꯥꯞꯊꯣꯛꯄ ꯉꯝꯂꯣꯏ" ꯍꯥꯏꯅ ꯍꯥꯏꯔꯝꯃꯤ꯫ ꯑꯁꯨꯝ ꯇꯧꯔꯒ ꯅꯤꯡꯊꯧꯒꯤ ꯅꯨꯄꯤ ꯑꯗꯨꯗꯤ ꯌꯥꯝꯅ ꯄꯔꯗꯥ ꯇꯧꯕꯤ, ꯑꯃꯜ ꯑꯦꯕꯥꯗꯠ ꯌꯥꯝꯅ ꯐꯕꯤ ꯅꯨꯄꯤ ꯑꯃ ꯑꯣꯏꯕꯅꯤꯅ ꯃꯍꯥꯛꯅ ꯃꯐꯝ ꯑꯗꯨꯗ ꯑꯗꯨꯃꯛ ꯇꯨꯝꯂꯝꯃꯤ, ꯇꯨꯝꯕ ꯌꯥꯔꯝꯈꯤꯗꯦ ꯑꯍꯤꯡꯒꯤ ꯃꯇꯝ ꯑꯗꯨꯗ꯫ ꯂꯦꯀꯤꯟ ꯋꯥꯖꯤꯔ ꯑꯗꯨꯅ ꯅꯤꯁꯥ ꯊꯛꯆꯤꯜꯂꯒ, ꯖꯨ ꯊꯛꯆꯤꯜꯂꯒ ꯑꯍꯤꯡꯒꯤ ꯑꯃꯝꯕꯗ ꯑꯗꯨꯒꯨꯝꯂꯕ ꯅꯤꯡꯊꯧꯒꯤ ꯅꯨꯄꯤ ꯑꯗꯨꯒꯤ ꯃꯅꯥꯛꯇ ꯆꯪꯉꯛꯑꯦ꯫ ꯑꯗꯨꯒ ꯃꯥꯒꯤ ꯑꯄꯥꯝꯕ ꯀꯌꯥ ꯄꯥꯡꯊꯣꯛꯅꯉꯥꯏ ꯍꯣꯠꯅꯔꯛꯄ ꯃꯇꯝꯗ ꯃꯍꯥꯛꯅ ꯃꯥꯒꯤ ꯃꯆꯥꯅꯨꯄꯥ ꯑꯍꯜ ꯑꯗꯨꯕꯨ ꯃꯥꯒꯤ ꯃꯅꯥꯛꯇ ꯃꯄꯥꯗ ꯁꯟꯗꯣꯛꯑꯝꯃꯤ, "ꯑꯩꯁꯦ ꯅꯤꯡꯊꯧꯒꯤ ꯅꯨꯄꯤꯅꯤ, ꯅꯤꯡꯊꯧꯒꯤ ꯃꯆꯥꯅꯨꯄꯤꯅꯤ꯫ ꯀꯔꯤꯒꯨꯝꯕ ꯅꯈꯣꯏꯅ ꯇꯧꯔꯤꯕ ꯍꯔꯀꯠ ꯑꯁꯤ ꯑꯩꯒꯤ ꯅꯤꯡꯊꯧ, ꯑꯩꯒꯤ ꯅꯨꯄꯥ ꯑꯗꯨꯅ ꯈꯪꯕ ꯇꯥꯔꯒꯗꯤ ꯅꯈꯣꯏꯕꯨ ꯂꯦꯝꯅ ꯊꯥꯔꯣꯏ" ꯍꯥꯏꯕ ꯃꯇꯝꯗ ꯅꯤꯁꯥꯅ ꯑꯃꯁꯨꯡ ꯑꯗꯨꯒꯨꯝꯂꯕ ꯅꯤꯁꯥꯅ ꯇꯥꯎꯔꯕ ꯅꯨꯄꯥ ꯑꯗꯨꯅ, ꯋꯥꯖꯤꯔ ꯑꯗꯨꯅ ꯀꯔꯤꯁꯨ ꯈꯪꯗꯕꯤꯗ ꯃꯥꯒꯤ ꯃꯆꯥ, ꯑꯗꯨꯒꯨꯝꯂꯕ ꯅꯨꯄꯤ ꯑꯗꯨꯒꯤ ꯃꯆꯥꯅꯨꯄꯥ ꯑꯍꯜ ꯑꯉꯥꯡ ꯑꯗꯨ ꯊꯥꯡꯗꯣꯔꯛꯑꯦ꯫ "ꯅꯈꯣꯏ ꯑꯉꯥꯡ ꯑꯁꯤꯒꯤ ꯀꯁꯝ ꯆꯥꯔꯤꯕꯅꯤ, ꯅꯈꯣꯏ ꯑꯉꯥꯡ ꯑꯁꯤꯒꯤꯗꯃꯛꯇ ꯑꯩꯉꯣꯟꯗ ꯐꯠꯇꯕ ꯇꯧꯕꯤꯒꯅꯨ" ꯍꯥꯏꯕ ꯃꯇꯝꯗ ꯑꯉꯥꯡ ꯑꯄꯤꯛꯄ ꯑꯉꯥꯡ ꯑꯗꯨꯕꯨ ꯃꯈꯣꯏꯅ ꯍꯥꯠꯇꯣꯛꯂꯝꯃꯤ꯫ ꯍꯥꯠꯇꯣꯛꯑꯕꯒꯤ ꯃꯇꯨꯡꯗ ꯅꯤꯡꯊꯧꯒꯤ ꯅꯨꯄꯤꯗꯨꯅ ꯈꯜꯂꯤ, ꯀꯔꯤ ꯍꯥꯏꯅ, "ꯃꯁꯤꯗꯤ ꯃꯍꯥꯛꯀꯤ ꯑꯄꯥꯝꯕꯁꯤ ꯄꯥꯡꯊꯣꯛꯇ꯭ꯔꯤ ꯐꯥꯎꯕ ꯑꯩꯕꯨ ꯂꯦꯝꯅ ꯊꯥꯔꯔꯣꯏ" ꯍꯥꯏꯅ ꯈꯜꯂꯦ꯫ ꯑꯗꯨꯒ ꯃꯥꯅ ꯀꯣꯛ ꯊꯒꯥꯏꯊꯔꯦ꯫ "ꯑꯩ ꯎꯖꯨ ꯑꯩ ꯎꯖꯨ ꯌꯥꯎꯔꯤ, ꯑꯗꯨꯅ ꯑꯩ ꯎꯖꯨꯁꯦ ꯀꯥꯏꯊꯣꯔꯛꯎꯈꯤꯒꯦ, ꯀꯔꯤꯒꯨꯝꯕ ꯏꯁꯇꯤꯟꯖꯥ ꯋꯥꯟ ꯇꯧꯔꯛꯎꯈꯤꯒꯦ, ꯃꯤꯅꯤꯠ 1 2ꯇꯪ, ꯁꯦꯀꯦꯟ ꯈꯔꯇꯪ ꯅꯪ ꯉꯥꯏꯔꯝꯃꯣ, ꯑꯗꯨꯒ ꯑꯩ ꯂꯥꯛꯑꯒꯦ, ꯑꯗꯨꯒ ꯅꯪꯒꯤ ꯑꯄꯥꯝꯕꯗꯨ ꯄꯨꯟꯅ ꯄꯥꯡꯊꯣꯛꯃꯤꯟꯅꯔꯁꯤ" ꯍꯥꯏꯅ ꯅꯤꯡꯊꯧꯒꯤ ꯅꯨꯄꯤ ꯑꯁꯤꯅ ꯍꯥꯏꯔꯦ꯫ ꯑꯗꯨꯒ ꯃꯥꯅ ꯃꯐꯝ ꯑꯗꯨ ꯂꯥꯏꯊꯣꯔꯛꯑꯦ꯫ ꯑꯗꯨꯒ ꯃꯥꯅ ꯀꯟꯅ ꯆꯦꯜꯂꯦ꯫ ꯆꯦꯜꯂꯕꯒꯤ ꯃꯇꯨꯡꯗ ꯋꯥꯖꯤꯔ ꯁꯤꯡ ꯑꯗꯨꯅ ꯉꯥꯏꯔꯦ, ꯍꯜꯂꯛꯈꯤꯗ꯭ꯔꯕ, ꯍꯜꯂꯛꯈꯤꯗ꯭ꯔꯕ ꯍꯥꯏꯅ ꯉꯥꯏꯔꯦ꯫ ꯂꯦꯀꯤꯟ ꯍꯜꯂꯛꯈꯤꯗ꯭ꯔꯦ꯫ ꯅꯣꯡꯉꯥꯜꯂꯝꯃꯤ꯫ ꯑꯁꯨꯝ ꯇꯧ ꯇꯧꯗꯅ ꯁꯨꯝ ꯆꯠꯂꯦ꯫ ꯆꯠꯂꯕꯒꯤ ꯃꯇꯨꯡꯗ ꯃꯐꯝ ꯑꯗꯨ ꯌꯧꯔꯦ꯫ ꯑꯗꯨꯒ ꯑꯍꯤꯡ ꯑꯃꯒꯤ ꯃꯇꯝ, ꯄꯟꯊꯨꯡ ꯑꯃꯃꯛ ꯌꯧꯔꯛꯄ ꯃꯇꯝꯗ, ꯑꯍꯤꯡ ꯂꯦꯛꯄ ꯃꯇꯝꯗ ꯉꯁꯥꯏ ꯋꯀꯤꯜ ꯑꯗꯨꯅꯁꯨ, ꯑꯗꯨꯅ ꯋꯥꯖꯤꯔ ꯑꯗꯨꯅ ꯇꯧꯔꯤꯕ ꯃꯑꯣꯡ ꯑꯗꯨꯝ ꯇꯧꯗꯅ ꯃꯥꯒꯤ ꯑꯄꯥꯝꯕ ꯑꯅꯤꯡꯕꯗꯨ ꯄꯥꯡꯊꯣꯛꯅꯉꯥꯏꯗꯃꯛꯇ ꯂꯥꯛꯄ ꯃꯇꯝꯗ, ꯃꯥꯒꯤ ꯅꯨꯄꯤ ꯑꯗꯨꯅ ꯃꯥꯒꯤ ꯃꯆꯥ ꯑꯅꯤꯁꯨꯕ ꯑꯗꯨꯁꯨ ꯃꯥꯒꯤ ꯃꯃꯥꯡ ꯀꯟꯁꯤꯟꯕ ꯃꯇꯝꯗ, "ꯅꯈꯣꯏ ꯑꯉꯥꯡ ꯑꯁꯤꯒꯤ ꯀꯁꯝ ꯆꯥꯔꯒ ꯍꯥꯏꯔꯤꯕ, ꯅꯈꯣꯏ ꯑꯩꯉꯣꯟꯗ ꯐꯠꯇꯕ ꯇꯧꯒꯅꯨ" ꯍꯥꯏꯕ ꯃꯇꯝꯗ, ꯑꯉꯥꯡ ꯑꯗꯨ ꯑꯣꯏꯅ ꯃꯈꯣꯏꯅ ꯃꯤꯅꯨꯡꯁꯤ ꯌꯥꯎꯗꯕ ꯍꯥꯠꯇꯣꯛꯂꯝꯃꯤ꯫ ꯑꯗꯨꯒ ꯅꯨꯄꯤ ꯑꯗꯨꯅ ꯉꯁꯥꯏ ꯑꯍꯥꯟꯕꯒꯤ ꯑꯗꯨꯝ ꯇꯧꯗꯅ, "ꯑꯩ ꯃꯄꯥꯟ ꯊꯣꯛꯀꯦ, ꯋꯥꯟ ꯇꯧꯔꯛꯈꯤꯒꯦ, ꯑꯗꯨꯒ ꯑꯩ ꯅꯪꯒꯤ ꯑꯄꯥꯝꯕꯗꯨ ꯄꯥꯡꯊꯣꯛꯑꯒꯦ ꯍꯥꯏ, ꯄꯥꯡꯊꯣꯛꯃꯤꯟꯅꯔꯁꯤ" ꯍꯥꯏꯔꯒ ꯃꯥꯅ ꯊꯣꯛꯂꯛꯑꯒ ꯑꯗꯨꯗꯒꯤꯁꯨ ꯃꯥꯅ ꯂꯤꯊꯣꯔꯛꯂꯦ꯫ ꯁꯨꯃꯥꯏꯅ ꯇꯧꯔꯒ ꯖꯁ ꯈꯛꯇ ꯉꯥꯏꯔꯦ꯫ ꯖꯁ ꯑꯗꯨꯅ ꯑꯍꯨꯝꯁꯨꯕ ꯑꯗꯨꯅꯁꯨ ꯖꯨ ꯊꯛꯆꯜꯂꯒ, ꯅꯤꯁꯥ ꯆꯥꯁꯤꯜꯂꯒ, ꯅꯨꯄꯤ ꯑꯗꯨꯒꯤ ꯃꯅꯥꯛꯇ ꯑꯍꯤꯡꯒꯤ ꯑꯃꯝꯕꯗ ꯄꯣꯊꯥꯔꯒ ꯂꯩꯔꯤꯉꯩ ꯃꯇꯝꯗ, ꯃꯥꯅ ꯃꯤ ꯂꯩꯇꯕꯒꯤ ꯈꯨꯗꯣꯡꯆꯥꯕ ꯂꯧꯔꯒ ꯑꯃꯨꯛꯀ ꯆꯪꯂꯛꯄ ꯃꯇꯝꯗ, ꯑꯍꯨꯝꯁꯨꯕ ꯑꯉꯥꯡ ꯑꯗꯨꯁꯨ, ꯃꯃꯥꯒꯤ ꯃꯕꯨꯛ ꯊꯛꯂꯤꯕ ꯑꯄꯤꯛꯄ ꯑꯉꯥꯡ ꯑꯗꯨꯁꯨ, ꯃꯃꯥ ꯑꯗꯨꯅ ꯀꯁꯝ ꯆꯥꯔꯒ ꯊꯥꯡꯗꯣꯔꯛꯄ ꯃꯇꯝꯗ, ꯃꯤꯅꯨꯡꯁꯤ ꯌꯥꯎꯗꯕꯤꯗ ꯑꯉꯥꯡ ꯑꯗꯨꯁꯨ ꯍꯥꯠꯇꯣꯛꯂꯝꯃꯦ꯫ ꯑꯗꯨꯒ ꯃꯥꯒꯤ ꯅꯨꯄꯤ ꯑꯗꯨ, ꯅꯤꯡꯊꯧꯒꯤ ꯅꯨꯄꯤ ꯑꯗꯨꯗ ꯃꯥꯅ ꯑꯄꯥꯝꯕ ꯄꯥꯡꯊꯣꯛꯅꯉꯥꯏꯗꯃꯛꯇ ꯅꯤꯡꯊꯧꯒꯤ ꯅꯨꯄꯤ ꯑꯗꯨꯅ ꯀꯣꯛ ꯊꯥꯊꯔꯦ꯫ ꯑꯗꯨꯒ ꯃꯥꯒꯤ ꯃꯁꯥꯒꯤ ꯁꯦꯡꯖꯕꯗꯨ ꯀꯩꯗꯧꯅꯨꯡꯗ ꯐꯠꯇꯕ ꯗꯥꯛ ꯑꯃꯠꯇ ꯅꯥꯏꯍꯟꯗꯅ, ꯃꯥꯅ "ꯑꯩ ꯉꯥꯏꯍꯥꯛꯇꯪ ꯊꯣꯛꯀꯦ, ꯑꯗꯨꯒ ꯋꯥꯟ ꯇꯨ ꯇꯧꯔꯛꯀꯦ" ꯍꯥꯏꯅ ꯍꯥꯏꯖꯤꯜꯂꯒ ꯃꯥꯅ ꯊꯣꯛꯄ ꯃꯇꯝꯗ ꯇꯥꯟꯅꯔꯦ꯫ ꯑꯁꯨꯝ ꯇꯧꯔꯒ ꯃꯍꯥꯛꯅ ꯃꯥꯒꯤ ꯃꯤꯠꯅ ꯍꯥꯏꯕꯗ ꯀꯅꯥꯁꯨ ꯂꯩꯔꯛꯇ꯭ꯔꯦ꯫ ꯋꯥꯖꯤꯔ ꯑꯃꯁꯨꯡ ꯋꯀꯤꯜ ꯑꯃꯁꯨꯡ ꯖꯁ ꯑꯗꯨꯒꯤ ꯆꯠꯂꯤꯕ ꯀꯥꯐꯤꯂꯥ ꯑꯗꯨꯒꯤꯗꯃꯛꯇꯗꯤ ꯃꯈꯣꯏꯅ ꯈ꯭ꯋꯥꯏꯗꯒꯤ ꯆꯥꯎꯕꯅꯤꯅ, ꯑꯇꯩ ꯃꯈꯣꯏꯒꯤ ꯇꯨꯡꯗ ꯏꯟꯅꯔꯤꯕ ꯑꯥꯔꯃꯤꯁꯤꯡꯅꯁꯨ ꯃꯈꯣꯏꯗ ꯀꯔꯤꯁꯨ ꯍꯥꯏꯕ ꯉꯝꯗꯕ, ꯃꯈꯣꯏꯅ ꯄꯣꯁꯇꯨ ꯆꯥꯎꯕꯅ ꯃꯔꯝ ꯑꯣꯏꯔꯒ꯫ ꯂꯦꯀꯤꯟ ꯅꯨꯄꯤ ꯑꯗꯨ ꯃꯐꯝ ꯑꯗꯨꯗꯒꯤ ꯅꯥꯟꯊꯣꯛꯑꯒ ꯆꯦꯜꯂꯛꯂꯝꯃꯤ꯫ ꯃꯥꯅ ꯃꯥꯒꯤ ꯊꯃꯣꯏꯗ ꯈꯜꯂꯝꯃꯤ, "ꯑꯩꯕꯨ ꯁꯤꯈ꯭ꯔꯁꯤꯔꯥ, ꯑꯩꯕꯨ ꯍꯤꯡꯅꯤꯡꯗ꯭ꯔꯦꯀꯣ" ꯍꯥꯏꯅ ꯃꯥꯒꯤ ꯊꯃꯣꯏꯗ ꯈꯜꯂꯦ꯫ ꯑꯗꯨꯒ ꯃꯥꯅ ꯃꯐꯝ ꯑꯗꯨꯗꯒꯤ ꯂꯨꯈ꯭ꯔꯕ ꯒꯨꯍꯥ, ꯑꯗꯨꯒꯨꯝꯂꯕ ꯂꯨꯈ꯭ꯔꯕ ꯑꯗꯨꯒꯨꯝꯂꯕ ꯂꯣꯛ ꯑꯃꯒꯤ ꯃꯈꯥꯗ ꯆꯣꯡꯊꯔꯦ꯫ ꯑꯗꯨꯒ ꯃꯥꯅ ꯏꯁꯤꯡ ꯑꯗꯨ ꯇꯥꯎꯊꯔꯒ ꯆꯠꯄ ꯃꯇꯝꯗ, ꯃꯐꯝ ꯑꯗꯨ ꯈꯤꯇꯪ ꯇꯥꯎꯊꯔꯕꯒꯤ ꯃꯇꯨꯡꯗ, ꯃꯆꯤꯟ ꯃꯅꯥꯎ ꯑꯍꯨꯝ, ꯑꯗꯨꯒꯨꯝꯂꯕ ꯁꯥ ꯇꯥꯟꯕ ꯂꯥꯛꯄ ꯑꯃꯁꯨꯡ ꯉꯥ ꯐꯥꯕ ꯂꯥꯛꯄ ꯃꯤꯑꯣꯏ ꯑꯍꯨꯝꯅ ꯑꯗꯨꯒꯨꯝꯂꯕ ꯏꯁꯤꯡꯒꯤ ꯃꯄꯥꯟ ꯂꯩꯕ ꯃꯇꯝꯗ ꯃꯤ ꯑꯃ ꯇꯥꯎꯊꯔꯛꯑꯦ ꯍꯥꯏꯅ ꯃꯈꯣꯏꯅ ꯂꯣꯛꯄ ꯃꯇꯝꯗꯗꯤ ꯉꯁꯥꯏꯒꯤ ꯅꯨꯄꯤꯗꯨ ꯑꯣꯏꯔꯝꯃꯦ꯫ ꯑꯗꯨꯒ ꯃꯈꯣꯏꯅ ꯃꯁꯛ ꯈꯪꯕ ꯅꯠꯇꯦ, ꯃꯈꯣꯏꯅ ꯂꯧꯈꯠꯂꯦ꯫ ꯑꯗꯨꯒ ꯃꯁꯛ ꯃꯇꯧ ꯌꯥꯝꯅ ꯐꯖꯕ ꯅꯨꯄꯤꯅꯦꯅ ꯃꯆꯤꯟ ꯃꯅꯥꯎ ꯑꯍꯨꯝ ꯑꯗꯨꯅ ꯈꯟꯅꯔꯦ꯫ ꯉꯁꯤ ꯑꯩꯒꯤ ꯁꯤꯒꯤ ꯅꯨꯄꯤꯁꯦ ꯑꯩ ꯃꯉꯣꯟꯗ ꯅꯤꯀꯥ ꯇꯧꯒꯅꯤ, ꯑꯩ ꯃꯉꯣꯟꯗ ꯅꯤꯀꯥ ꯇꯧꯒꯅꯤ, ꯑꯩꯒꯤ ꯅꯨꯄꯤ ꯑꯣꯏꯒꯅꯤ, ꯃꯆꯤꯟ ꯃꯅꯥꯎ ꯑꯍꯨꯝꯁꯤ ꯌꯦꯠꯅꯔꯦ꯫ ꯃꯇꯝ ꯑꯗꯨꯗ ꯃꯆꯤꯟ ꯃꯅꯥꯎ ꯑꯍꯨꯝꯗꯨꯒꯤ ꯑꯍꯜ ꯑꯗꯨꯅ ꯍꯥꯏꯔꯝꯃꯤ, "ꯅꯪꯁꯨ ꯅꯪꯒꯤ ꯅꯨꯄꯤ ꯑꯣꯏꯒꯦ ꯍꯥꯏꯕ, ꯅꯪꯁꯨ ꯅꯪꯒꯤ ꯅꯨꯄꯤ ꯑꯣꯏꯕ, ꯑꯩꯁꯨ ꯑꯩꯒꯤ ꯅꯨꯄꯤ ꯑꯣꯏꯒꯦ ꯍꯥꯏꯕ, ꯆꯠꯂꯣ, ꯑꯃ ꯐꯥꯎꯕ ꯑꯁꯤꯅꯗꯤ ꯕꯤꯆꯥꯔ ꯇꯧꯕ ꯉꯝꯃꯔꯣꯏ, ꯌꯨꯝꯗ ꯄꯨꯔꯁꯦ, ꯑꯗꯨꯒ ꯑꯩꯈꯣꯏꯒꯤ ꯏꯄꯥꯅ ꯖꯣꯕꯦ ꯍꯥꯏꯔꯛꯄ ꯋꯥꯐꯝꯁꯤꯡ ꯑꯗꯣ ꯑꯗꯨꯗ ꯑꯩꯈꯣꯏ ꯄꯨꯝꯅꯃꯛ ꯔꯥꯖꯤ ꯑꯣꯏꯔꯁꯤ" ꯍꯥꯏꯔꯒ ꯅꯨꯄꯤ ꯑꯗꯣ ꯃꯈꯣꯏꯅ ꯃꯌꯨꯝꯒꯤ ꯃꯥꯏꯀꯩꯗ ꯄꯨꯔꯦ꯫ ꯑꯗꯨꯒ ꯒ꯭ꯌꯥꯟ ꯂꯥꯛꯑꯦ꯫ ꯂꯥꯛꯑꯕꯒꯤ ꯃꯇꯨꯡꯗ ꯃꯌꯨꯝꯗ ꯊꯝꯃꯦ꯫ ꯑꯗꯨꯒ ꯃꯄꯥ ꯑꯗꯨꯗ ꯍꯥꯏꯔꯝꯃꯤ ꯃꯈꯣꯏ ꯅꯧꯖ꯭ꯋꯥꯟ ꯑꯍꯨꯝ ꯑꯗꯨꯅ, "ꯏꯄꯥ, ꯑꯩꯈꯣꯏꯅ ꯄꯨꯔꯛꯏꯕ ꯅꯨꯄꯤ ꯑꯁꯦ ꯑꯗꯨꯝ ꯏꯁꯤꯡꯗ ꯇꯥꯎꯊꯔ ꯂꯥꯛꯄ ꯃꯇꯝꯗ ꯑꯩꯈꯣꯏꯅ ꯃꯥꯕꯨ ꯃꯥꯒꯤ ꯊꯋꯥꯏ ꯀꯟꯕꯤꯔꯒ ꯌꯨꯝꯒꯤ ꯃꯥꯏꯀꯩꯗ ꯄꯨꯔꯛꯄꯅꯤ꯫ ꯃꯁꯛ ꯃꯇꯧꯁꯨ ꯌꯥꯝ ꯐꯖꯩ꯫ ꯑꯩꯈꯣꯏ ꯏꯆꯤꯟ ꯏꯅꯥꯎ ꯑꯍꯨꯝꯃꯛ ꯑꯩꯒꯤ ꯅꯨꯄꯤ ꯑꯣꯏꯒꯦ, ꯑꯩꯒꯤ ꯅꯨꯄꯤ ꯑꯣꯏꯒꯦ ꯂꯣꯏꯅ ꯌꯦꯠꯅꯩ꯫ ꯃꯁꯤꯒꯤ ꯏꯄꯥꯅ ꯀꯔꯝꯕꯅꯣ ꯐꯦꯁꯂꯥ ꯑꯝꯇꯪ ꯕꯤꯆꯥꯔ ꯇꯧꯕꯤꯔꯣ" ꯍꯥꯏꯕ ꯃꯇꯝꯗ ꯃꯄꯥꯗꯨꯅ ꯍꯥꯏꯔꯤ, "ꯀꯌꯥꯗ ꯐꯖꯈ꯭ꯔꯗꯕ, ꯅꯈꯣꯏꯅ ꯅꯈꯣꯏ ꯅꯨꯄꯤ ꯑꯣꯏꯒꯦ ꯍꯥꯏꯕꯗꯨꯒꯤ ꯃꯍꯨꯠꯇ ꯅꯈꯣꯏꯒꯤ ꯅꯆꯜ ꯑꯣꯏꯅ ꯑꯣꯏꯍꯟꯕ ꯇꯥꯔꯒꯗꯤ ꯀꯌꯥꯗ ꯅꯨꯡꯁꯤꯅꯔ, ꯀꯌꯥꯗ ꯐꯖꯈ꯭ꯔꯗꯕ" ꯍꯥꯏꯅ ꯃꯄꯥꯗꯨꯅ ꯍꯥꯏꯕ ꯃꯇꯝꯗ, "ꯑꯜꯍꯝꯗꯨꯂꯤꯜꯂꯥꯍ, ꯏꯄꯥꯅ ꯍꯥꯏꯕ ꯇꯥꯔꯒꯗꯤ ꯑꯩꯈꯣꯏ ꯑꯃꯐꯥꯎꯅ ꯃꯍꯥꯛ ꯑꯣꯏꯅ ꯅꯤꯀꯥ ꯇꯧꯔꯣꯏ, ꯑꯩꯈꯣꯏꯒꯤ ꯏꯆꯦ ꯑꯃꯒꯨꯝ ꯏꯆꯜ ꯑꯃꯒꯨꯝ ꯃꯈꯣꯏꯕꯨ ꯈꯜꯂꯒ ꯑꯩꯈꯣꯏꯅ ꯃꯥꯕꯨ ꯂꯨꯅ ꯇꯧꯔꯗꯕꯅꯤ" ꯍꯥꯏꯔꯒ ꯅꯨꯄꯤ ꯑꯗꯨ ꯃꯐꯝ ꯑꯗꯨꯗ ꯅꯨꯃꯤꯠ ꯈꯔꯅꯤ ꯀꯨꯏꯅ ꯂꯩꯔꯦ꯫ ꯂꯩꯔꯕꯒꯤ ꯃꯇꯨꯡꯗ ꯈꯨꯡꯒꯪ ꯑꯗꯨꯒꯤ ꯅꯤꯡꯊꯧ ꯑꯗꯨ ꯌꯥꯝꯅ ꯋꯥꯔꯤ ꯇꯥꯕ ꯍꯩꯕ ꯑꯃꯁꯨꯡ ꯃꯍꯜꯂꯥ ꯋꯥꯔꯤ ꯂꯤꯕ ꯍꯩꯕ ꯃꯤꯑꯣꯏꯁꯤꯡ ꯑꯗꯨ ꯀꯧꯔ ꯀꯧꯔꯒ ꯃꯈꯣꯏꯅ ꯋꯥꯔꯤꯁꯤ ꯅꯤꯡꯊꯧ ꯑꯗꯨꯅ ꯇꯥꯔꯝꯃꯤ꯫ ꯃꯇꯝ ꯑꯗꯨ ꯅꯧꯖ꯭ꯋꯥꯟ ꯑꯍꯨꯝ ꯑꯗꯨꯅ ꯑꯗꯨꯒꯨꯝꯂꯕ ꯅꯨꯄꯤ ꯑꯗꯨꯅ ꯅꯤꯡꯊꯧꯒꯤ ꯅꯨꯄꯤ ꯑꯗꯨ ꯋꯥꯔꯤ ꯋꯥꯇꯥꯏ ꯌꯥꯝꯅ ꯂꯤꯕ ꯍꯩꯕ, ꯀꯣꯛ ꯌꯥꯝꯅ ꯂꯩꯕ, ꯅꯤꯡꯊꯧꯒꯤ ꯃꯆꯥꯅꯨꯄꯤꯅꯤ, ꯅꯤꯡꯊꯧꯒꯤꯁꯨ ꯅꯨꯄꯤꯅꯤ, ꯋꯥꯔꯤ ꯂꯤꯕ ꯈꯣꯠꯄꯗꯤ ꯌꯥꯝꯅ ꯍꯩꯕꯅꯤꯅ ꯃꯆꯤꯟ ꯃꯅꯥꯎ ꯑꯍꯨꯝ ꯑꯗꯨꯅ ꯈꯜꯂꯦ, "ꯍꯦ ꯏꯆꯟꯅꯨꯄꯤ, ꯅꯪ ꯋꯥꯔꯤ ꯂꯥꯡ ꯂꯤꯕꯁꯨ ꯌꯥꯝꯅ ꯍꯩ꯫ ꯑꯗꯨꯅꯅꯦ, ꯅꯤꯡꯊꯧ, ꯑꯩꯈꯣꯏ ꯁꯤꯒꯤ ꯈꯨꯡꯒꯪꯁꯤꯒꯤ ꯅꯤꯡꯊꯧꯁꯤ ꯋꯥꯔꯤ ꯂꯤꯕ ꯃꯇꯝꯗ ꯇꯥꯕ ꯃꯥ ꯌꯥꯝꯅ ꯄꯥꯝꯃꯤ꯫ ꯑꯗꯨꯅ ꯃꯗꯨ ꯅꯪ ꯋꯥꯔꯤ ꯐꯖꯕ ꯂꯤꯔꯒ ꯅꯤꯡꯊꯧꯅ ꯄꯥꯝꯕ ꯇꯥꯔꯒꯗꯤ ꯄꯩꯁꯥꯁꯨ ꯄꯤꯔꯛꯑꯅꯤ꯫ ꯃꯗꯨ ꯄꯩꯁꯥꯗꯨꯅ ꯑꯩꯈꯣꯏ ꯏꯃꯨꯡ ꯃꯅꯨꯡꯒꯤ ꯁꯦꯟꯅꯕ ꯅꯨꯡꯉꯥꯏꯔꯅꯤ, ꯑꯩꯈꯣꯏꯅ ꯑꯩꯈꯣꯏꯒꯤꯁꯨ ꯑꯄꯥꯝꯕ ꯂꯩꯕ ꯀꯣꯟꯅꯔꯅꯤ" ꯍꯥꯏꯕ ꯃꯇꯝꯗ ꯅꯨꯄꯤꯗꯨꯅ ꯍꯥꯏꯔꯦ ꯀꯩꯅꯣ, "ꯍꯣꯏ, ꯐꯔꯦ, ꯐꯔꯦ, ꯑꯗꯨꯗꯤ" ꯍꯥꯏꯅ ꯍꯥꯏꯔꯦ꯫ ꯑꯗꯨꯒ ꯅꯤꯡꯊꯧ ꯑꯗꯨꯒꯤ ꯃꯅꯥꯛꯇ ꯆꯠꯂꯦ꯫ ꯑꯗꯨꯒ ꯅꯤꯡꯊꯧꯗ ꯍꯥꯏꯔꯦ, "ꯏꯅꯤꯡꯊꯧ, ꯑꯩꯈꯣꯏꯒꯤ ꯏꯆꯟ ꯅꯨꯄꯤ ꯑꯃ ꯂꯩ, ꯋꯥꯔꯤ ꯂꯤꯕ ꯌꯥꯝꯅ ꯍꯩ ꯃꯍꯥꯛ꯫ ꯑꯗꯨ ꯃꯍꯥꯛꯀꯤ ꯋꯥꯔꯤ ꯂꯤꯕꯁꯤ ꯅꯪ ꯑꯃꯨꯛꯇꯪ ꯇꯥꯕꯤꯌꯨ, ꯑꯗꯨꯒ ꯃꯗꯨꯒꯤ ꯋꯥꯔꯤꯗꯨ ꯄꯥꯝꯕ ꯇꯥꯔꯒꯗꯤ ꯁꯣꯏꯗꯅ ꯅꯍꯥꯛ ꯄꯥꯝꯒꯅꯤ ꯍꯥꯏꯅ ꯊꯥꯖꯩ"꯫ ꯑꯗꯨꯅ ꯍꯥꯏꯕ ꯃꯇꯝꯗ ꯅꯤꯡꯊꯧ, "ꯍꯣꯏ, ꯐꯔꯦ, ꯄꯨꯔꯛꯑꯣ" ꯍꯥꯏꯅ ꯍꯥꯏꯔꯒ ꯃꯈꯣꯏꯅ ꯃꯥꯒꯤ ꯃꯆꯟꯅꯨꯄꯤ ꯑꯗꯨ ꯑꯗꯨꯒꯨꯝꯂꯕ ꯅꯤꯡꯊꯧ ꯀꯣꯅꯨꯡ ꯑꯗꯨꯒꯤ ꯃꯅꯥꯛꯇ ꯄꯨꯁꯤꯜꯂꯦ꯫ ꯄꯨꯁꯤꯜꯂꯒ ꯄꯔꯗꯥ ꯑꯃꯒꯤ ꯃꯅꯨꯡꯗ ꯃꯍꯥꯛꯄꯨ ꯂꯩꯍꯜꯂꯦ꯫ ꯑꯗꯨꯒ ꯋꯥꯔꯤ ꯑꯗꯨ ꯅꯤꯡꯊꯧ ꯑꯗꯨꯗ ꯃꯍꯥꯛ, ꯅꯤꯡꯊꯧ ꯑꯗꯨꯅ ꯐꯝꯃꯦ ꯃꯄꯥ ꯑꯗꯨꯗ ꯅꯤꯡꯊꯧ ꯑꯗꯨ ꯅꯠꯇꯕ ꯑꯇꯣꯞꯄ ꯅꯤꯡꯊꯧ ꯑꯃꯁꯨ ꯌꯥꯎꯔꯝꯃꯤ꯫ ꯃꯈꯣꯏ ꯑꯅꯤ, ꯅꯤꯡꯊꯧ ꯑꯅꯤ ꯌꯥꯎꯔꯝꯃꯤ꯫ ꯅꯤꯡꯊꯧ ꯑꯅꯤ ꯑꯗꯨꯒꯤ ꯃꯃꯥꯡ ꯑꯗꯨꯗ ꯑꯗꯨꯒꯨꯝꯂꯕ ꯅꯨꯄꯤ ꯑꯗꯨꯅ ꯐꯝꯃꯦ, ꯑꯗꯨꯒ ꯄꯔꯗꯥ ꯑꯃꯒꯤ ꯃꯅꯨꯡꯗ ꯐꯝꯃꯒ ꯃꯥꯅ ꯋꯥꯔꯤ ꯂꯤꯕ ꯍꯧꯔꯝꯃꯤ꯫ "ꯑꯩ ꯅꯈꯣꯏꯗ ꯁꯔꯇ ꯑꯃ ꯂꯒꯥꯏꯒꯦ, ꯅꯤꯡꯊꯧ, ꯅꯪꯅ ꯁꯔꯇ ꯂꯣꯏꯅ ꯂꯒꯥꯏꯕꯤꯌꯨ꯫ ꯁꯤꯗ ꯐꯝꯃꯤꯕ ꯑꯩꯒꯤ ꯋꯥꯔꯤ ꯇꯥꯅꯤ ꯍꯥꯏꯅ ꯐꯝꯃꯤꯕ ꯃꯤ ꯈꯨꯗꯤꯡꯃꯛꯁꯤꯡ ꯑꯁꯦ ꯂꯣꯏꯅꯃꯛ ꯑꯩꯒꯤ ꯋꯥꯔꯤ ꯂꯤꯕ ꯑꯁꯤ ꯂꯣꯏꯗ꯭ꯔꯤ ꯐꯥꯎꯕ ꯀꯅꯥꯝ ꯐꯥꯎꯕ ꯍꯧꯒꯠꯄ ꯌꯥꯔꯣꯏ ꯍꯥꯏꯅ ꯁꯔꯇ ꯑꯃ ꯂꯒꯥꯏꯌꯨ ꯅꯤꯡꯊꯧ, ꯑꯗꯨ ꯑꯣꯏꯇꯥꯔꯒꯗꯤ ꯑꯩꯒꯤ ꯋꯥꯔꯤꯁꯤ ꯅꯈꯣꯏꯗ ꯂꯤꯒꯅꯤ" ꯍꯥꯏꯅ ꯍꯥꯏꯔꯝꯃꯤ꯫ ꯃꯇꯝ ꯑꯗꯨꯗ ꯅꯤꯡꯊꯧ ꯑꯗꯨꯅ ꯍꯨꯀꯨꯝ ꯇꯧꯔꯦ, "ꯑꯠꯁꯥ ꯐꯔꯦ, ꯅꯪꯒꯤ ꯋꯥꯔꯤ ꯑꯗꯨ ꯂꯤꯕ ꯍꯧꯕꯗꯒꯤꯅ ꯀꯅꯥꯝꯐꯥꯎ ꯍꯧꯒꯠꯂꯣꯏ" ꯍꯥꯏꯔꯒ ꯅꯤꯡꯊꯧ ꯑꯗꯨꯅ ꯑꯦꯂꯥꯟ ꯇꯧꯔꯦ꯫ "ꯍꯣꯏ, ꯋꯥꯔꯤ ꯂꯤꯔꯛꯀꯗꯕ ꯋꯥꯔꯤ ꯑꯁꯦ ꯖꯕ ꯇꯛ ꯀꯤ ꯂꯣꯏꯗ꯭ꯔꯤ ꯐꯥꯎꯕ ꯅꯈꯣꯏ ꯑꯃꯐꯥꯎꯕ ꯍꯧꯒꯠꯂꯒ ꯆꯠꯄ ꯌꯥꯔꯣꯏ" ꯍꯥꯏꯅ ꯅꯤꯡꯊꯧꯅ ꯍꯨꯀꯨꯝ ꯇꯧꯔꯦ꯫ ꯑꯗꯨꯒ ꯂꯣꯏꯅꯃꯛꯁꯦ ꯐꯝꯃꯦ꯫ "ꯑꯗꯨ ꯐꯔꯦ, ꯑꯩ ꯂꯤꯕ ꯍꯧꯔꯛꯑꯒꯦ" ꯍꯥꯏꯔꯒ ꯅꯨꯄꯤ ꯑꯗꯨꯅ ꯋꯥꯔꯤ ꯂꯤꯔꯦ꯫ ꯀꯔꯤꯅ ꯑꯗꯨꯒꯨꯝꯂꯕ ꯀꯣꯅꯨꯡ ꯈꯨꯡꯒꯪ ꯑꯃꯗ ꯅꯤꯡꯊꯧ, ꯈꯨꯜ ꯑꯃꯗ ꯅꯤꯡꯊꯧ ꯑꯃ ꯂꯩ꯫ ꯅꯤꯡꯊꯧ ꯑꯗꯨꯅ ꯑꯦꯂꯥꯟ ꯇꯧꯊꯣꯛꯏ, ꯑꯗꯨꯒꯨꯝꯂꯕ ꯏꯃꯨꯡ ꯑꯁꯤꯗ ꯅꯨꯄꯤ ꯄꯣꯛꯂꯛꯄ ꯃꯇꯝꯗ ꯍꯥꯠꯇꯣꯛꯀꯗꯕꯅꯤ, ꯅꯨꯄꯤ ꯍꯦꯛ ꯄꯣꯛꯂꯛꯄ ꯃꯇꯝꯗ ꯃꯍꯥꯛꯄꯨ ꯍꯤꯡꯅ ꯊꯝꯃꯣꯏꯗꯕꯅꯤ ꯍꯥꯏꯅ ꯑꯦꯂꯥꯟ ꯇꯧꯊꯣꯛꯑꯦ꯫ ꯑꯗꯨꯒ ꯅꯣꯡꯃ ꯅꯨꯃꯤꯠ ꯑꯃ ꯅꯤꯡꯊꯧ ꯑꯗꯨꯒꯤ ꯏꯃꯨꯡ ꯑꯗꯨꯒꯤ, ꯅꯤꯡꯊꯧ ꯑꯗꯨꯒꯤ ꯅꯨꯄꯤ ꯑꯃꯒꯤ ꯃꯇꯝꯕꯥꯛꯇ ꯅꯨꯄꯤ ꯑꯃ ꯄꯣꯛꯂꯛꯄ ꯃꯇꯝꯗ, ꯅꯨꯄꯤ ꯑꯗꯨꯅ ꯃꯄꯥ ꯑꯗꯨꯅ ꯍꯥꯠꯇꯣꯛꯈ꯭ꯔꯅꯤ ꯍꯥꯏꯅ ꯑꯀꯤꯕꯅ ꯃꯔꯝ ꯑꯣꯏꯔꯒ, ꯃꯃꯥ ꯑꯗꯨꯅ ꯑꯍꯜ ꯑꯃꯗ ꯃꯍꯥꯛꯄꯨ ꯌꯣꯛꯎ, ꯆꯥꯎꯅꯕ ꯌꯣꯛꯎ ꯍꯥꯏꯅ ꯄꯤꯔꯒ ꯃꯍꯥꯛꯄꯨ ꯌꯣꯛꯍꯟꯈꯤꯔꯝꯃꯤ ꯍꯥꯏꯅ ꯋꯥꯔꯤꯁꯤ ꯂꯤꯔꯦ꯫ ꯂꯤꯕ ꯃꯇꯝꯗ ꯅꯤꯡꯊꯧ ꯑꯗꯨꯅ ꯈꯜꯂꯤ, ꯃꯥꯅ ꯂꯤꯔꯤꯕ ꯋꯥꯔꯤ ꯑꯗꯨ ꯃꯥꯒꯤ ꯃꯄꯥ ꯑꯗꯨꯒꯤ ꯈꯨꯡꯒꯪ ꯑꯗꯨꯒꯤ ꯅꯤꯡꯊꯧ ꯑꯗꯨꯗꯅꯤ, ꯃꯥꯅ ꯂꯤꯔꯤꯕ ꯋꯥꯔꯤ ꯑꯗꯨ ꯃꯄꯥ ꯑꯗꯨꯗꯅꯤ, ꯃꯄꯥ ꯑꯗꯨꯒꯤ ꯃꯉꯣꯟꯗ ꯊꯣꯛꯈꯤꯕ ꯊꯧꯗꯣꯛꯇꯨꯃꯛꯇꯨ ꯋꯥꯔꯤ ꯑꯣꯏꯅ ꯃꯥꯅ ꯂꯤꯕ ꯃꯇꯝꯗ, ꯃꯄꯥ ꯑꯗꯨꯅ ꯈꯜꯂꯦ, ꯉꯁꯤ ꯂꯤꯔꯛꯏꯕ ꯋꯥꯔꯤ ꯑꯁꯤ ꯁꯦꯝ ꯇꯨ ꯁꯦꯝ ꯑꯩꯉꯣꯟꯗ ꯊꯣꯛꯈꯤꯕ ꯋꯥꯔꯤꯗꯨꯅꯤꯀꯣ, ꯑꯩꯉꯣꯟꯗ ꯍꯦꯛ ꯑꯣꯏꯕ ꯑꯃꯁꯨꯡ ꯑꯩꯅ ꯇꯧꯈꯤꯕ ꯊꯕꯛꯀꯤ ꯑꯃꯁꯨꯡ ꯋꯥꯔꯤ ꯑꯗꯨꯅꯤꯀꯣ ꯍꯥꯏꯅ ꯅꯤꯡꯊꯧ ꯑꯗꯨꯅ ꯑꯉꯛꯄ ꯑꯃ ꯆꯥꯎꯔꯝꯃꯤ꯫ ꯃꯇꯝ ꯑꯗꯨꯗ ꯅꯨꯄꯤ ꯑꯗꯨꯅ ꯍꯥꯏꯔꯦ, ꯑꯗꯨꯒ ꯃꯇꯨꯡꯗ ꯑꯩꯅ ꯆꯥꯎꯕ ꯁꯔꯦꯞ ꯐꯔꯛꯑꯒ ꯅꯤꯀꯥꯒꯤ ꯑꯃꯁꯨꯡ ꯁꯥꯗꯤꯒꯤ ꯄꯩꯒꯥꯝ ꯂꯥꯛꯄ ꯃꯇꯝꯗ, ꯑꯗꯨꯒꯨꯝꯂꯕ ꯅꯤꯡꯊꯧ ꯑꯗꯨꯅ ꯃꯆꯥꯅꯨꯄꯤ ꯑꯗꯨꯗ ꯅꯤꯀꯥ ꯇꯧꯒꯦ ꯍꯥꯏꯅ ꯂꯥꯛꯏ꯫ ꯂꯥꯛꯄ ꯃꯇꯝꯗ ꯑꯔꯣꯏꯕꯗ ꯃꯥꯅ ꯃꯥꯒꯤ ꯃꯆꯥꯅꯨꯄꯤ ꯍꯥꯏꯅ ꯈꯪꯂꯛꯄ ꯃꯇꯝꯗ, ꯃꯥꯒꯤ ꯃꯆꯥꯅꯨꯄꯥꯗ ꯃꯆꯥꯅꯨꯄꯤ ꯑꯗꯨꯕꯨ ꯍꯥꯠꯇꯣꯛꯎ ꯍꯥꯏꯅ ꯑꯦꯖꯥꯖꯠ ꯍꯨꯀꯨꯝ ꯇꯧꯔꯒ ꯖꯪꯒꯜꯒꯤ ꯃꯥꯏꯀꯩꯗ ꯍꯥꯠꯇꯣꯛꯄ ꯂꯥꯛꯑꯒ ꯍꯥꯠꯇꯣꯛꯀ ꯄꯨꯊꯣꯔꯛꯄꯗ, ꯃꯌꯥꯝꯕ ꯑꯗꯨꯅ ꯑꯩꯕꯨ ꯍꯤꯡꯅ, ꯃꯌꯥꯝꯕ ꯑꯗꯨꯅ ꯑꯗꯨꯒꯨꯝꯂꯕ ꯅꯨꯄꯤ ꯑꯗꯨ, ꯃꯌꯥꯝꯕ ꯑꯗꯨꯅ ꯃꯆꯟꯅꯨꯄꯤ ꯑꯗꯨꯕꯨ ꯍꯤꯡꯅ ꯍꯤꯡꯅ ꯊꯥꯗꯣꯛꯈꯤꯕꯅꯤ꯫ ꯃꯗꯨꯒꯤ ꯃꯇꯨꯡꯗ ꯅꯤꯡꯊꯧ ꯑꯃꯅ ꯊꯦꯡꯅꯔꯒ ꯃꯍꯥꯛ ꯑꯗꯨ ꯅꯤꯀꯥ ꯇꯧꯔꯦ꯫ ꯅꯤꯀꯥ ꯇꯧꯔꯕꯒꯤ ꯃꯇꯨꯡꯗ ꯅꯤꯡꯊꯧ ꯑꯃꯗꯨꯅ ꯑꯃꯨꯛꯀ ꯃꯍꯥꯛꯅ ꯍꯥꯏꯔꯦ, "ꯅꯪꯕꯨ ꯑꯩꯅ ꯅꯪꯒꯤ ꯅꯄꯥꯒꯤ ꯃꯅꯥꯛꯇ ꯄꯨꯔꯒ ꯏꯖꯠ ꯑꯃꯁꯨꯡ ꯑꯦꯍꯇꯔꯥꯝꯒꯤ ꯁꯥꯠꯇ ꯅꯪꯕꯨ ꯅꯨꯡꯉꯥꯏꯅ ꯂꯩꯍꯟꯒꯅꯤ" ꯍꯥꯏꯅ ꯍꯥꯏꯔꯦ꯫ ꯍꯥꯏꯕ ꯃꯇꯝꯗꯗꯤ, ꯃꯇꯝ ꯑꯗꯨꯗꯗꯤ ꯉꯁꯥꯏ ꯅꯤꯡꯊꯧ ꯑꯃ ꯐꯝꯃꯤꯕ ꯑꯗꯨꯁꯨ ꯃꯥꯒ ꯂꯥꯛꯃꯤꯟꯅꯕ ꯅꯪꯍꯧꯗꯕ ꯑꯗꯨꯒꯨꯝꯕ ꯃꯥ ꯌꯧꯔꯛꯀꯅꯤ ꯍꯥꯏꯅ ꯅꯤꯡꯊꯧꯒꯤ ꯀꯣꯅꯨꯡꯗ ꯆꯠꯂꯒ ꯉꯥꯏꯔꯒ ꯂꯩꯔꯤꯕ ꯑꯗꯨꯒꯨꯝꯕ ꯅꯤꯡꯊꯧ ꯑꯃꯅꯦꯕ꯫ ꯃꯍꯥꯛ ꯑꯗꯨ ꯂꯤꯔꯤꯕ ꯑꯗꯨ ꯃꯥꯒꯤ ꯅꯨꯄꯥ ꯑꯣꯏꯕ ꯅꯤꯡꯊꯧ ꯑꯗꯨ ꯐꯝꯃꯤꯟꯅꯔꯤꯕ ꯑꯗꯨꯅ ꯈꯜꯂꯦ, "ꯎꯁ, ꯉꯁꯤ ꯃꯥꯅ ꯂꯤꯔꯛꯏꯕ ꯋꯥꯔꯤꯁꯤꯗꯤ ꯑꯩꯒꯤ ꯄꯨꯔꯥ ꯑꯩꯉꯣꯟꯗ ꯊꯣꯛꯄ ꯊꯧꯗꯣꯛ ꯑꯗꯨꯒꯤ ꯃꯇꯥꯡꯗꯁꯨ ꯑꯣꯏꯔꯦꯀꯣ" ꯍꯥꯏꯅ ꯃꯥꯅ ꯈꯜꯂꯤ꯫ ꯑꯁꯨꯝ ꯇꯧꯗꯅ ꯃꯥꯅ ꯂꯤꯔꯝꯃꯤ, "ꯑꯩꯕꯨ ꯃꯥꯅ ꯋꯥꯖꯤꯔ ꯑꯃꯁꯨꯡ ꯋꯥꯀꯤꯜ ꯖꯖ ꯑꯍꯨꯝꯒꯤ ꯁꯥꯠꯇ ꯑꯩꯕꯨ ꯀꯥꯐꯤꯂꯥꯒꯤ ꯁꯥꯠꯇ ꯈꯨꯡꯒꯪ ꯑꯃꯗ ꯃꯍꯥꯛꯅ ꯊꯥꯔꯦ" ꯍꯥꯏꯅ ꯋꯥꯔꯤꯗꯨ ꯂꯤꯕ ꯃꯇꯝꯗꯗꯤ ꯃꯍꯥꯛꯅ ꯑꯗꯨꯒꯨꯝꯂꯕ ꯖꯖ ꯑꯗꯨꯅꯁꯨ, ꯋꯥꯀꯤꯜ ꯑꯗꯨꯅꯁꯨ ꯑꯃꯁꯨꯡ ꯋꯥꯖꯤꯔ ꯑꯗꯨꯅꯁꯨ ꯃꯈꯣꯏ ꯑꯍꯨꯝꯃꯛꯅ ꯑꯩꯕꯨ ꯖꯤꯅꯥ ꯇꯧꯅꯉꯥꯏꯗꯃꯛꯇ, ꯑꯩꯕꯨ ꯐꯠꯇꯕ ꯃꯥꯏꯀꯩꯗ ꯄꯨꯔꯛꯅꯉꯥꯏꯗꯃꯛꯇ ꯍꯣꯠꯅꯕ ꯃꯇꯝꯗ ꯑꯩꯒꯤ ꯏꯆꯥ ꯑꯍꯨꯝꯃꯛꯁꯨ ꯃꯈꯣꯏꯅ ꯉꯁꯤ, ꯍꯥꯏꯕꯗꯤ ꯑꯗꯨꯒꯨꯝꯂꯕ ꯅꯨꯄꯤ ꯑꯗꯨꯒꯤ ꯃꯆꯥ ꯑꯍꯨꯝꯃꯛꯁꯨ ꯃꯈꯣꯏꯅ ꯍꯥꯠꯇꯣꯛꯈ꯭ꯔꯕꯅꯤ, ꯃꯈꯣꯏꯅ ꯂꯣꯏꯁꯤꯟꯈ꯭ꯔꯕꯅꯤ꯫ ꯑꯗꯨꯅ ꯑꯩꯕꯨ ꯁꯤꯔꯅꯤ ꯍꯥꯏꯅ ꯑꯩꯅ ꯂꯣꯛꯈꯥꯗ ꯆꯣꯡꯊꯔꯒ ꯂꯥꯛꯄ ꯃꯇꯝꯗ ꯅꯧꯖꯋꯥꯟ ꯑꯍꯨꯝꯅ ꯌꯣꯛꯈꯠꯂꯒ ꯂꯧꯈꯠꯂꯒ ꯃꯍꯥꯛꯅ ꯑꯩꯒꯤ ꯊꯋꯥꯏ ꯀꯟꯕꯤꯔꯛꯑꯒ ꯑꯗꯨꯝ ꯇꯧꯔꯛꯄꯅꯤ ꯍꯥꯏꯅ ꯋꯥꯔꯤꯗꯨ ꯂꯤꯕ ꯃꯇꯝꯗꯗꯤ ꯃꯤ ꯈꯨꯗꯤꯡꯃꯛꯇ ꯂꯣꯏꯅꯃꯛ ꯃꯃꯥꯡꯗ ꯂꯩꯔꯤꯕꯅꯤ, ꯇꯥꯔꯤꯕꯅꯦꯕ꯫ ꯃꯁꯥ ꯃꯁꯥꯗ ꯂꯣꯏ ꯊꯣꯛꯄ ꯊꯧꯗꯣꯛ, ꯃꯉꯣꯟꯗ ꯊꯣꯛꯄ ꯊꯧꯗꯣꯛꯇꯨ ꯂꯤꯕ ꯃꯇꯝꯗꯗꯤ ꯃꯥꯒꯤ ꯄꯔꯗꯥ ꯐꯤꯗꯨ ꯗꯛ ꯂꯥꯎꯅ ꯍꯥꯏꯗꯣꯛꯑꯦ꯫ ꯍꯥꯏꯗꯣꯛꯄ ꯃꯇꯝꯗ ꯅꯤꯡꯊꯧ ꯑꯗꯨꯅ ꯃꯥꯒꯤ ꯃꯆꯥꯅꯨꯄꯤꯗꯨ ꯑꯣꯏꯔꯝꯃꯦ꯫ "ꯅꯈꯣꯏ ꯇꯥꯔꯣ ꯋꯥꯔꯤꯁꯤꯅꯤ, ꯉꯁꯤ ꯑꯩꯅ ꯂꯤꯈ꯭ꯔꯤꯕ ꯋꯥꯔꯤꯁꯦ ꯑꯩꯒꯤ ꯏꯁꯥꯃꯛꯇ ꯊꯣꯛꯄ, ꯑꯩꯉꯣꯟꯗ ꯊꯣꯛꯄ ꯊꯧꯗꯣꯛꯅꯤ꯫ ꯉꯁꯤꯅꯤ ꯏꯅꯤꯡꯊꯧ, ꯑꯩꯒꯤ ꯏꯄꯥ, ꯅꯪꯅ ꯉꯁꯤ ꯑꯩꯉꯣꯟꯗ ꯖꯨꯂꯨꯝ ꯇꯧꯔꯤꯕ ꯈꯨꯗꯤꯡꯃꯛꯁꯤꯡ ꯑꯁꯦ ꯅꯆꯥ ꯑꯩꯉꯣꯟꯗ ꯁꯨꯃꯥꯏꯅ ꯑꯋꯥꯕ ꯀꯌꯥ ꯀꯌꯥ ꯊꯦꯡꯅꯔꯒ ꯉꯁꯤ ꯐꯥꯎꯕ ꯑꯩ ꯏꯅꯥꯛꯇ ꯁꯨꯃꯥꯏꯅ ꯌꯧꯔꯛꯄꯅꯤ" ꯍꯥꯏꯅ ꯂꯤꯕ ꯃꯇꯝꯗꯗꯤ ꯅꯤꯡꯊꯧ ꯑꯅꯤꯃꯛ ꯑꯗꯨ ꯃꯃꯤꯠꯇꯒꯤ ꯃꯄꯤ ꯇꯥꯔꯦ꯫ ꯑꯗꯨꯒ ꯈꯨꯗꯛꯀꯤ ꯈꯨꯗꯛ ꯑꯗꯨꯗ ꯃꯣꯏꯅ ꯍꯧꯒꯠꯂꯦ꯫ ꯑꯗꯨꯒ ꯃꯆꯥ ꯑꯗꯨꯗ ꯀꯣꯟꯁꯤꯜꯂꯦ꯫ ꯑꯗꯨꯒ "ꯏꯆꯥ, ꯏꯄꯥꯅ ꯂꯥꯟꯈ꯭ꯔꯦ, ꯏꯄꯥꯅꯅꯦ ꯃꯥꯐ ꯇꯧꯕꯤꯌꯨ ꯏꯄꯥꯕꯨ, ꯏꯄꯥꯅꯅꯦ ꯇꯧꯔꯣꯏꯗꯕ ꯖꯨꯂꯨꯝ ꯃꯌꯥꯝ ꯑꯃ ꯏꯆꯥꯗ ꯇꯧꯈ꯭ꯔꯦ" ꯍꯥꯏꯅ ꯍꯥꯏꯔꯒ ꯃꯐꯝ ꯑꯗꯨꯗ ꯃꯄꯥ ꯏꯆꯥ ꯑꯅꯤ ꯀꯣꯟꯁꯤꯟꯅꯔ ꯀꯞꯄꯦ꯫ ꯑꯗꯨꯒ ꯃꯥꯐ ꯇꯧꯒꯦ꯫ ꯑꯗꯨꯒ ꯉꯁꯥꯏ ꯅꯨꯄꯥ ꯅꯤꯡꯊꯧ, ꯃꯥꯒꯤ ꯅꯨꯄꯥ ꯑꯗꯨꯅꯁꯨ ꯃꯉꯣꯟꯗ ꯍꯥꯏꯔꯦ꯫ ꯑꯗꯨꯒ ꯅꯤꯡꯊꯧ ꯃꯥꯐꯤ ꯃꯪꯒꯥꯏꯔꯝꯃꯤ, "ꯅꯪꯅ ꯑꯩꯒ ꯄꯨꯟꯅ ꯆꯠꯃꯤꯟꯅꯁꯦ ꯍꯥꯏꯕ ꯑꯗꯣ ꯆꯠꯃꯤꯟꯅꯕ ꯇꯥꯔꯝꯃꯒꯗꯤ ꯅꯪꯅ ꯉꯁꯤ ꯑꯋꯥꯕ ꯐꯪꯉꯤꯕ ꯅꯪꯒꯤ ꯑꯩꯈꯣꯏꯒꯤ ꯑꯉꯥꯡ ꯑꯍꯨꯝꯃꯛ ꯂꯣꯏꯅ ꯁꯤ ꯁꯤꯈ꯭ꯔꯤꯕ ꯑꯁꯦ ꯍꯤꯡꯉꯝꯒꯗꯕꯅꯤꯀꯣ꯫ ꯑꯩꯕꯨꯁꯨ ꯅꯪꯅ ꯃꯥꯐ ꯇꯧꯕꯤꯌꯨ, ꯑꯩ ꯀꯔꯤꯒꯨꯝꯕ ꯗꯔꯀꯥꯔ ꯑꯃꯒꯤꯗꯃꯛꯇ ꯆꯠꯄ ꯌꯥꯗꯅ ꯑꯩ ꯂꯥꯛꯈꯤꯗꯕꯅꯤ꯫ ꯐꯔꯦ, ꯑꯗꯨꯕꯨ ꯅꯪ ꯑꯩ ꯃꯥꯐ ꯇꯧꯕꯤꯌꯨ" ꯍꯥꯏꯔꯒ ꯃꯍꯥꯛꯄꯨꯁꯨ ꯃꯥꯅ ꯃꯥꯐ ꯇꯧꯕꯤꯔꯦ꯫ ꯑꯗꯨꯒ ꯅꯤꯡꯊꯧ ꯑꯗꯨꯅ ꯋꯥꯖꯤꯔ ꯑꯃꯁꯨꯡ ꯋꯥꯀꯤꯜ, ꯖꯖ ꯃꯈꯣꯏ ꯑꯍꯨꯝꯃꯛ ꯑꯗꯨ ꯀꯧꯔꯦ꯫ ꯑꯗꯨꯒ ꯃꯇꯝ ꯑꯗꯨꯒꯤ ꯈ꯭ꯋꯥꯏꯗꯒꯤ ꯁꯥꯊꯤꯕ ꯁꯖꯥ ꯑꯃꯅ ꯀꯔꯤꯅꯣ ꯍꯥꯏꯕ ꯃꯇꯝꯗ, ꯃꯤ ꯑꯁꯤꯒꯤ ꯃꯈꯣꯡꯗꯅ ꯁꯒꯣꯜ 10ꯃꯨꯛ ꯄꯨꯜꯂꯕ, ꯃꯈꯨꯠꯇꯅ ꯁꯒꯣꯜ 10ꯃꯨꯛ ꯄꯨꯜꯂꯕ, ꯑꯅꯤꯃꯛ ꯑꯁꯤ ꯃꯥꯏꯀꯩ ꯑꯅꯤꯃꯛꯇꯒꯤ ꯆꯤꯡꯊꯠꯂꯒ ꯃꯤꯁꯤ ꯁꯦꯒꯥꯏꯔꯒ ꯃꯇꯨꯞ ꯃꯇꯨꯞ ꯇꯥꯍꯟꯕꯒꯤ ꯁꯤꯒꯤ ꯁꯖꯥ ꯑꯁꯤ ꯑꯆꯧꯕ ꯃꯇꯝ ꯑꯗꯨꯒꯤ ꯁꯖꯥ ꯑꯣꯏꯔꯝꯃꯤ꯫ ꯅꯤꯡꯊꯧ ꯑꯗꯨꯅ ꯃꯥꯒꯤ ꯅꯨꯄꯤꯗ ꯑꯗꯨꯛ ꯌꯥꯝꯅ ꯖꯨꯂꯨꯝ ꯇꯧꯕ ꯄꯥꯎ ꯑꯗꯨ ꯇꯥꯕ ꯃꯇꯝꯗ, ꯃꯥꯅ ꯃꯥꯒꯤ ꯑꯗꯨꯒꯨꯝꯂꯕ ꯃꯈꯣꯏ ꯑꯍꯨꯝ ꯑꯗꯨ ꯀꯧꯔꯦ꯫ ꯑꯗꯨꯒ ꯖꯪꯒꯜ ꯑꯃꯗꯤ ꯂꯝꯍꯥꯡ ꯑꯃꯒꯤ ꯃꯔꯛꯇ ꯁꯒꯣꯜ 10 10 ꯌꯦꯠ ꯈꯣꯡ ꯑꯃꯒꯤ ꯁꯤꯗ ꯁꯒꯣꯜ 10ꯒꯤ ꯊꯧꯔꯤꯗꯨ ꯄꯨꯟꯁꯤꯜꯂꯦ꯫ ꯈꯨꯠꯀꯤ ꯑꯃꯁꯨꯡ ꯃꯉꯛ ꯑꯃꯗ ꯁꯒꯣꯜ 10ꯒꯤ ꯊꯧꯔꯤꯗꯨ ꯄꯨꯟꯁꯤꯜꯂꯒ ꯃꯥꯏꯀꯩ ꯃꯔꯤꯃꯛꯇ ꯀꯟꯅ ꯆꯦꯜꯍꯜꯂꯦ꯫ ꯑꯗꯨꯒ ꯃꯤ ꯑꯗꯨ ꯃꯇꯨꯞ ꯃꯇꯨꯞ ꯇꯠꯂꯒ ꯇꯨꯝꯅ ꯇꯣꯏꯅ ꯃꯥꯡꯉꯒ ꯃꯐꯝꯗꯨꯃꯛꯇꯗ ꯃꯈꯣꯏ ꯑꯍꯨꯝꯃꯛꯇ ꯑꯀꯟꯕ ꯁꯖꯥ ꯄꯤꯈꯤ꯫ ꯑꯩꯅ ꯑꯔꯣꯏꯕꯗ ꯍꯥꯏꯖꯅꯤꯡꯕꯗꯤ, ꯖꯕ ꯇꯛ ꯀꯦ ꯑꯜꯂꯥꯍꯅ ꯏꯟꯁꯥꯟ ꯃꯤꯑꯣꯏꯕ ꯑꯩꯈꯣꯏꯒꯤ ꯃꯧꯠ ꯑꯣꯏꯍꯜꯂꯔꯣꯏ ꯍꯥꯏꯕ ꯅꯨꯃꯤꯠ ꯑꯗꯨ ꯌꯧꯗ꯭ꯔꯤ ꯐꯥꯎꯕ ꯀꯅꯥꯒꯨꯝꯕ ꯑꯃꯐꯥꯎꯅ ꯍꯥꯠꯄ ꯑꯃꯁꯨꯡ ꯃꯥꯡꯍꯟꯕ ꯁꯨꯛꯉꯝ ꯉꯝꯗꯕꯅꯤ꯫ ꯑꯗꯨꯒ ꯏꯖꯠ ꯑꯃꯁꯨꯡ ꯖꯤꯜꯂꯠ ꯄꯤꯕ ꯍꯥꯏꯕꯁꯤꯁꯨ ꯑꯩꯈꯣꯏꯅ ꯀꯔꯤꯒꯨꯝꯕ ꯑꯃꯐꯥꯎ ꯉꯝꯗꯦ꯫ ꯑꯜꯂꯥꯍ ꯔꯕꯨꯜ ꯏꯖꯠꯀꯤ ꯃꯈꯨꯠꯇ ꯂꯣꯏꯅꯃꯛ ꯂꯩꯕꯅꯤ꯫ ꯑꯗꯨꯅ ꯑꯩꯈꯣꯏꯒꯤ ꯏꯔꯛꯇ ꯃꯤ ꯈꯨꯗꯤꯡꯃꯛꯇ ꯑꯋꯥꯕ ꯄꯤꯕꯤꯒꯅꯨ꯫ ꯅꯨꯄꯤ ꯑꯣꯏꯅ ꯄꯣꯛꯄ ꯇꯥꯔꯒꯁꯨ ꯑꯜꯂꯥꯍꯅ ꯅꯪꯕꯨ ꯅꯨꯡꯁꯤꯕꯒꯤ ꯔꯍꯃꯠ ꯕꯔꯀꯠꯅꯤ꯫ ꯅꯨꯄꯤꯕꯨ ꯍꯟꯊꯅ ꯈꯟꯕꯤꯕ ꯑꯃꯁꯨꯡ ꯃꯈꯣꯏꯕꯨ ꯊꯤꯅ ꯇꯧꯕꯤꯕ ꯇꯧꯕꯤꯔꯣꯏꯁꯦꯕ, ꯏꯟꯁꯥ ꯑꯜꯂꯥꯍ꯫ ꯑꯜꯂꯥꯍ ꯇꯥꯂꯥꯅ ꯍꯥꯏꯔꯤꯕ ꯑꯁꯤꯗ ꯑꯩꯈꯣꯏ ꯃꯌꯥꯝ ꯄꯨꯟꯅ ꯑꯃꯜ ꯇꯧꯕ ꯉꯝꯕ ꯄꯥꯡꯒꯜ ꯄꯤꯅꯕ ꯑꯣꯏꯁꯅꯨ꯫